ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯍꯩꯁꯪꯒꯤ ꯑꯣꯛꯇꯕ ꯑꯣꯖꯥ꯫ ꯋꯥꯔꯤ ꯑꯁꯤꯕꯨ ꯏꯕꯤꯔꯛꯄꯅ ꯑꯊꯧꯕ ꯃꯤꯇꯩ꯫ ꯊꯋꯥꯏ ꯄꯥꯟꯕ ꯀꯅꯥꯝꯇꯒꯤ ꯈꯣꯟꯖꯦꯜ ꯇꯥꯗ꯭ꯔꯕ ꯑꯍꯤꯡ ꯅꯣꯡꯌꯥꯏ ꯑꯃꯅꯤ꯫ ꯏꯃꯨꯡꯒꯤ ꯃꯤꯑꯣꯏꯁꯤꯡꯅ ꯌꯥꯏꯐꯕꯤ ꯊꯤꯅꯔꯤꯕꯗꯨ, ꯏꯃꯨꯡꯒꯤ ꯃꯤꯑꯣꯏꯁꯤꯡꯅ ꯌꯥꯏꯐꯕꯤꯗꯨ ꯍꯦꯂꯣꯏ ꯑꯣꯛꯅꯕꯅꯤ ꯍꯥꯏꯔꯤ꯫ ꯂꯩꯀꯥꯏꯒꯤ ꯃꯤꯑꯣꯏ ꯀꯌꯥꯅ ꯌꯥꯏꯐꯕꯤꯕꯨ ꯄꯨꯡ ꯃꯣꯏꯕꯨꯡ ꯄꯦꯅꯥ ꯈꯣꯡꯗꯨꯅ ꯈꯨꯜꯂꯛ ꯂꯩꯔꯛꯇ ꯀꯣꯏꯊꯤ ꯊꯤꯔꯤ꯫ ꯑꯗꯨꯕꯨ ꯌꯥꯏꯐꯕꯤꯗꯤ ꯍꯦꯂꯣꯏꯅ ꯆꯦꯟꯕ ꯅꯠꯇꯦ꯫ ꯅꯣꯡꯉꯥꯜꯂꯝꯗꯥꯏ ꯃꯇꯝꯅꯤ, ꯊꯥꯅꯤꯜꯒ ꯋꯥꯡꯂꯦꯟꯒꯅ ꯌꯥꯏꯐꯕꯤꯗꯨ ꯐꯥꯔꯒ ꯄꯨꯔꯛꯄꯗꯨ꯫ ꯌꯥꯏꯐꯕꯤꯅ ꯀꯞꯄꯒ, "ꯑꯩ ꯊꯥꯗꯣꯛ! ꯅꯣꯏꯅ ꯑꯩꯉꯣꯟꯗ ꯇꯧꯔꯤꯁꯤꯕꯨ ꯀꯩꯅꯣ? ꯑꯩ ꯈꯪꯗꯦ ꯍꯥꯏꯔꯗꯤ ꯈꯪꯗꯦꯗꯅ꯫ ꯊꯥꯗꯣꯛ ꯍꯥꯏꯕꯅꯦ!" ꯊꯥꯅꯤꯜꯅ, "ꯀꯞꯀꯅꯨꯅꯦꯍꯦ꯫ ꯅꯪ ꯅꯌꯥꯗꯨꯗ ꯆꯩ ꯃꯆꯤꯜ ꯇꯨꯝꯕꯁꯤꯅ ꯂꯦꯡꯁꯤꯜꯂꯧꯔꯥ, ꯍꯥ?" ꯍꯥꯏꯕ ꯇꯧꯕꯒ ꯌꯥꯏꯐꯕꯤꯒꯤ ꯃꯇꯨꯡꯗꯒꯤ ꯋꯥꯡꯂꯦꯟꯅ ꯌꯥꯏꯐꯕꯤꯒꯤ ꯃꯅꯪꯒꯜꯗ ꯎ ꯃꯆꯤꯟ ꯇꯨꯝꯕ ꯑꯃꯅ ꯖꯣꯞ ꯂꯥꯎꯅ ꯊꯤꯟꯖꯤꯜꯂꯛꯏ꯫ ꯌꯥꯏꯐꯕꯤꯗꯨ ꯀꯞꯄꯒ ꯂꯥꯎꯅ ꯂꯥꯎꯅ ꯆꯩꯅꯥ ꯈꯥꯡꯉꯤ꯫ ꯋꯥꯡꯂꯦꯟꯅ, "ꯁꯤ ꯑꯣꯏꯔꯗꯤ ꯑꯋꯥꯏ ꯑꯈꯨꯝ ꯇꯧꯅꯗ꯭ꯔꯦꯗꯅ꯫ ꯇꯨꯃꯤꯟ ꯂꯩꯌꯨ, ꯀꯞꯀꯅꯨ ꯅꯪ꯫" ꯋꯥꯡꯂꯦꯟꯅ ꯌꯥꯏꯐꯕꯤꯒꯤ ꯃꯆꯤꯟꯕꯥꯟꯗ ꯈꯨꯕꯥꯛꯅ ꯑꯃꯨꯛ ꯊꯥꯖꯤꯟꯕꯤꯔꯤ꯫ ꯌꯥꯏꯐꯕꯤꯗꯨ ꯀꯤꯕ ꯍꯦꯟꯃꯟꯕꯅ ꯎ ꯃꯆꯤꯟ ꯇꯨꯝꯕꯅ ꯊꯤꯜꯂꯛꯄꯒꯤ ꯆꯩꯅꯥꯗꯨ ꯉꯥꯏꯍꯥꯛ ꯀꯥꯎꯏ꯫ ꯏꯪꯅ ꯐꯖꯔꯕꯤ ꯌꯥꯏꯐꯕꯤꯒꯤ ꯃꯥꯏꯊꯣꯡ ꯆꯤꯟꯕꯥꯜ ꯏꯅ ꯄꯨꯡꯉꯥꯡ ꯉꯥꯡꯉꯤ꯫ ꯃꯃꯤꯠ ꯃꯅꯥ ꯏ ꯑꯁꯤꯕ ꯆꯪꯉꯤ꯫ ꯁꯣꯝꯗ ꯌꯥꯏꯐꯕꯤꯒꯤ ꯏꯃꯨꯡꯗꯨ ꯌꯥꯏꯐꯕꯤ ꯊꯤꯟꯅꯔꯝꯕꯗꯒꯤ ꯌꯥꯏꯐꯕꯤꯒꯤ ꯃꯃꯥ ꯃꯦꯟꯗꯣꯟꯅ, "ꯕꯦꯝꯃ, ꯅꯪꯕꯨ ꯀꯗꯥꯏꯗ ꯂꯩꯕꯒꯦ? ꯃꯄꯥ, ꯑꯩꯗꯤ ꯂꯥꯏꯅ ꯆꯦꯟꯕ ꯃꯥꯟꯗꯦꯀꯣ ꯏꯕꯦꯝꯃꯗꯣ꯫" ꯈꯦꯗꯥꯅ, "ꯃꯃꯥ, ꯏꯆꯥꯅꯨꯄꯤꯗꯨ ꯀꯨꯏꯔꯦꯅꯦ ꯅꯨꯃꯤꯗꯥꯡ ꯂꯥꯏꯁꯪ ꯃꯅꯨꯡꯗ ꯂꯥꯏꯒꯤ ꯊꯣꯡ ꯊꯤꯡꯖꯤꯜꯂꯨꯒꯦ ꯍꯥꯏꯅ ꯆꯪꯈ꯭ꯔꯒ ꯂꯩꯔꯝꯗꯕꯗꯣ꯫ ꯃꯥꯗꯤ ꯂꯥꯏꯒꯤ ꯊꯧꯒꯜ ꯇꯧꯕꯅꯤꯅ ꯂꯥꯏꯅ ꯆꯦꯜꯂꯝꯒꯅꯤ ꯃꯃꯥ꯫ ꯕꯦꯝꯃ, ꯇꯥꯕ꯭ꯔꯣ? ꯅꯄꯥꯅ ꯀꯧꯔꯤꯕꯁꯦ꯫ ꯕꯦꯝꯃ, ꯅꯄꯥꯅꯤꯅꯦ ꯀꯧꯔꯤꯕꯁꯦ꯫" ꯉꯁꯤꯒꯤ ꯑꯌꯨꯛꯁꯤꯅꯤ ꯈꯨꯜ ꯑꯃꯗꯅꯤ, ꯇꯣꯝꯄꯣꯛ ꯀꯧꯕ ꯑꯃꯒꯤ ꯌꯨꯝꯗꯅꯤ꯫ ꯇꯣꯝꯄꯣꯛꯀꯤ ꯅꯨꯄꯤ ꯏꯕꯦꯝꯃꯗꯨ ꯇꯣꯝꯄꯣꯛꯀꯤ ꯇꯨꯝꯐꯝ ꯀꯥꯗ ꯆꯪꯂꯛꯏ꯫ ꯇꯣꯝꯄꯣꯛꯇꯨ ꯃꯥꯒꯤ ꯃꯇ꯭ꯔꯪ ꯃꯇ꯭ꯔꯪ ꯀꯥꯕ ꯃꯄꯥꯝꯕꯣꯝ ꯑꯆꯧ ꯑꯆꯧꯕꯗꯨ ꯅꯥꯜꯂꯒ ꯆꯦꯗ ꯀꯔꯤ ꯀꯔꯤꯅꯣ ꯈꯔ ꯌꯦꯡꯂꯒ ꯐꯃꯨꯡꯗ ꯐꯝꯂꯤ꯫ ꯏꯕꯦꯝꯃꯅ ꯃꯆꯥꯅꯨꯄꯤꯗꯨ ꯄꯝꯂꯒ, "ꯇꯝꯆꯥ, ꯄꯥꯎ ꯑꯃ ꯇꯥꯕ꯭ꯔꯣ?" "ꯀꯩꯗꯧꯔꯦ ꯏꯕꯦꯝꯃ? ꯑꯉꯥꯡꯗꯤ ꯃꯆꯤꯟ ꯃꯌꯥ ꯁꯦꯡꯕꯤꯔꯕ꯭ꯔꯣ?" "ꯁꯦꯡꯕꯤꯈ꯭ꯔꯦ꯫ ꯇꯝꯆꯥꯁꯨ ꯆꯤꯟꯌꯥ ꯁꯦꯡꯗꯣꯛꯄꯤꯔꯣ, ꯑꯗꯨꯒ ꯄꯥꯎꯗꯨ ꯇꯝꯃꯒꯦ ꯑꯩ꯫ ꯅꯨꯃꯤꯠꯁꯨ ꯊꯣꯛꯂꯦ꯫" "ꯍꯣꯏ, ꯍꯣꯏ, ꯑꯩ ꯈꯔꯁꯤ ꯌꯦꯡꯂꯒ ꯏꯔꯨꯁꯨ ꯂꯨꯖꯔꯒꯦ꯫ ꯆꯦ ꯈꯔꯁꯦ ꯑꯃꯨꯛꯇ ꯌꯦꯡꯈꯤꯒꯦ꯫" ꯏꯔꯨꯖꯐꯝꯗ ꯇꯣꯝꯄꯣꯛꯀ ꯏꯕꯦꯝꯃꯒꯗꯨ ꯋꯥꯔꯤ ꯁꯥꯔꯤ꯫ ꯇꯣꯝꯄꯣꯛꯇꯨ ꯏꯔꯨ ꯂꯨꯖ ꯂꯨꯖꯅ, "ꯀꯔꯤ? ꯏꯄꯜ ꯈꯦꯗꯥꯒꯤ ꯃꯆꯥꯅꯨꯄꯤꯗꯨ ꯂꯥꯏꯅ ꯆꯦꯟꯈ꯭ꯔꯦ ꯍꯥꯏꯕ? ꯑꯩ ꯃꯣꯏꯗ ꯆꯠꯇꯕ ꯌꯥꯗ꯭ꯔꯦ ꯅꯨꯄꯤ꯫ ꯅꯪꯉꯣꯟꯗ ꯄꯥꯎꯁꯤ ꯀꯅꯥꯅ ꯇꯝꯂꯛꯏ? ꯍꯥꯏ ꯏꯕꯦꯝꯃ꯫" "ꯌꯥꯏꯐꯕꯤꯗ ꯂꯥꯏ ꯈꯨꯔꯨꯝꯕ ꯆꯠꯂꯨꯕ ꯏꯆꯦ ꯇꯃꯨꯅ ꯏꯗꯣꯝꯆꯥꯒ ꯌꯨꯝꯗ ꯆꯪꯉꯒ ꯍꯥꯏꯔꯝꯕꯅꯤ, ꯌꯥꯏꯐꯕꯤꯗꯣ ꯃꯥꯡꯈ꯭ꯔꯦꯅ꯫" "ꯏꯆꯜ ꯌꯥꯏꯐꯕꯤꯕꯨ ꯀꯔꯝꯅ ꯂꯥꯏꯅ ꯆꯦꯟꯗꯣꯏꯅꯣꯅꯦ ꯅꯨꯄꯤ? ꯂꯥꯏꯒꯤ ꯊꯧꯒꯜ ꯇꯧꯕ ꯃꯤꯅꯕꯨ ꯂꯥꯏꯅ ꯌꯥꯗꯕ ꯍꯧꯅꯗꯦ꯫ ꯈꯨꯗꯩ ꯐꯤ ꯄꯨꯊꯣꯔꯣ ꯅꯨꯄꯤ꯫" ꯑꯌꯨꯛꯇꯨ ꯌꯥꯏꯐꯕꯤꯗꯨ ꯃꯅꯪꯒꯜꯗꯨ ꯏꯅ ꯄꯨꯝꯇꯩ ꯇꯩꯅ ꯃꯐꯝ ꯑꯃꯗ ꯎꯞꯄꯒ ꯇꯥꯔꯒ ꯂꯩꯔꯤ꯫ ꯃꯃꯥꯏꯗ ꯇꯩꯔꯤꯕ ꯏꯗꯨꯗ ꯅꯥꯄꯤ ꯃꯌꯥꯝ ꯑꯃꯁꯨ ꯄꯛꯂꯤ꯫ ꯋꯥꯡꯂꯦꯟꯅ, "ꯏꯇꯥꯎ, ꯃꯁꯤꯕꯨ ꯁꯤꯔꯕ ꯖꯥꯠꯂꯅꯦ? ꯋꯥ ꯑꯝꯇ ꯉꯥꯡꯈꯤꯗ꯭ꯔꯦꯅꯦ꯫" ꯊꯥꯅꯤꯜꯅ, "ꯅꯪꯁꯨ ꯎ ꯃꯆꯤꯟꯗꯨꯅ ꯍꯦꯛꯇ ꯊꯤꯜꯂꯤ꯫ ꯐꯤꯡꯃꯟꯈ꯭ꯔꯦ ꯑꯋꯣꯏꯕ꯫ ꯈꯪꯗ꯭ꯔꯦ ꯏꯇꯥꯎ ꯑꯩꯁꯨ꯫ ꯀꯔꯤꯒꯨꯝꯕ ꯇꯣꯝꯄꯣꯛꯅ ꯌꯥꯏꯐꯕꯤꯁꯦ ꯑꯩꯈꯣꯏꯅ ꯐꯥꯕꯅꯦ ꯈꯪꯂꯗꯤ ꯑꯩꯈꯣꯏꯅꯤꯗꯤ ꯁꯣꯔ ꯇꯠꯂꯦ ꯍꯥꯏꯔꯤ꯫" "ꯎꯅ ꯅꯠꯇꯦ ꯊꯤꯜꯂꯤꯗꯣ, ꯊꯥꯡꯅꯅꯤ꯫ ꯑꯗꯨꯒꯤꯅꯤ ꯑꯩꯅ ꯉꯔꯥꯡꯗꯒꯤ ꯅꯨꯄꯤꯁꯤꯗ ꯍꯪꯉꯤꯁꯦ꯫ ꯑꯩꯈꯣꯏ ꯑꯅꯤꯅ ꯃꯅꯤꯖꯥꯎꯒꯤ ꯃꯆꯥꯅꯨꯄꯤ ꯏꯖꯠ ꯃꯥꯡꯍꯜꯂꯨꯕꯗꯣ ꯎꯍꯧꯕ꯭ꯔꯥ ꯍꯪꯉꯤꯁꯦ꯫ ꯃꯔꯝꯗꯤ ꯌꯥꯏꯐꯕꯤꯁꯤꯅ ꯃꯥꯒꯤ ꯂꯥꯏꯁꯪꯗ ꯐꯥꯎꯗꯔꯛꯂꯤꯕ ꯂꯩꯐꯥꯎꯗꯣ ꯃꯤ ꯃꯃꯤꯡ ꯐꯥꯎꯕ ꯍꯥꯏꯔꯛꯄ ꯌꯥꯏ ꯍꯥꯏꯅ ꯏꯃꯥꯅ ꯑꯩꯈꯣꯏꯗ ꯋꯥꯔꯤ ꯂꯤꯔꯛꯏ꯫ ꯃꯣꯏꯗꯤ ꯑꯩꯈꯣꯏꯅ ꯇꯧꯔꯤꯗꯣ ꯈꯪꯖꯗꯃꯤꯅ꯫" ꯊꯥꯅꯤꯜꯅ, "ꯍꯩ, ꯅꯨꯄꯤ ꯃꯆꯥꯗꯨꯕꯨ ꯏꯖꯠ ꯂꯧꯕꯗꯣ ꯑꯩ ꯌꯥꯎꯗꯦꯀꯣ ꯏꯇꯥꯎ꯫ ꯅꯪ ꯅꯨꯄꯤ ꯃꯆꯥꯗꯨꯕꯨ ꯃꯍꯩ ꯇꯝꯕꯤꯕ ꯑꯣꯖꯥꯅꯤ꯫ ꯑꯩꯅ ꯃꯍꯩ ꯂꯣꯏꯁꯪ ꯑꯗꯨꯕꯨ ꯉꯥꯛ ꯁꯦꯟꯅꯕ ꯃꯤꯅꯤ꯫ ꯃꯅꯤꯖꯥꯎꯒꯤ ꯃꯆꯥꯅꯨꯄꯤꯗꯣ ꯅꯪꯅ ꯑꯣꯖꯥ ꯑꯣꯏꯔꯒ ꯃꯍꯩ ꯇꯥꯛꯄꯤꯕꯒꯤ ꯅꯃꯥꯗ ꯑꯉꯥꯡꯗꯨꯒꯤ ꯏꯖꯠ ꯅꯪꯅ ꯍꯟꯖꯤꯟ ꯍꯟꯖꯤꯟ ꯂꯧꯔꯒ ꯍꯥꯠꯇꯣꯛꯂꯒ ꯃꯍꯩ ꯂꯣꯏꯁꯪꯒꯤ ꯃꯅꯨꯡꯗ ꯃꯗꯨꯗ ꯂꯩꯕ ꯄꯨꯈ꯭ꯔꯤꯗꯨ ꯊꯥꯗꯔꯒ ꯏꯁꯤꯡꯗ ꯇꯥꯔꯒ ꯁꯤꯕꯅꯤ ꯍꯥꯏꯖꯤꯟꯅꯕꯅꯤ ꯅꯪꯅ꯫ ꯋꯥꯡꯂꯦꯟꯗꯨ ꯑꯁꯤꯕꯒꯨꯝ ꯇꯥꯔꯒ ꯂꯩꯔꯤꯕ ꯌꯥꯏꯐꯕꯤꯗ ꯌꯦꯡꯂꯒ, "ꯊꯥꯅꯤꯜ, ꯅꯪꯒꯤꯁꯦ ꯑꯩꯒꯤ ꯃꯇꯦꯡ ꯄꯥꯡꯕ ꯂꯥꯛꯂꯤꯕ꯭ꯔꯥ? ꯅꯠꯇ꯭ꯔꯒ ꯑꯩꯒꯤ ꯑꯔꯣꯟꯕꯁꯤꯡ ꯍꯥꯏꯒꯦ ꯌꯥꯎꯅ ꯍꯥꯏꯔꯤꯕ꯭ꯔꯣ?" "ꯍꯩ, ꯍꯩ, ꯏꯇꯥꯎ, ꯑꯩꯗꯤ ꯅꯪꯅ ꯁꯤꯒꯨꯝꯕ ꯊꯕꯛ ꯇꯧꯁꯦꯅ ꯀꯧꯕꯅꯦꯁꯨ ꯈꯪꯗꯦ꯫ ꯀꯔꯤꯒꯨꯝꯕ ꯃꯤꯅ ꯈꯪꯅꯔꯛꯂꯕꯗꯤ ꯑꯩꯗꯤ ꯁꯤꯕ ꯌꯥꯗꯦ꯫ ꯑꯗꯨꯅ ꯑꯩ ꯏꯁꯥ ꯀꯟꯕ ꯍꯥꯏꯕꯁꯤꯅ ꯃꯔꯨꯅꯤ꯫" ꯋꯥꯡꯂꯦꯟꯗꯨ ꯃꯅꯥꯛꯇ ꯇꯥꯔꯝꯕ ꯎꯇꯨꯞ ꯑꯃ ꯇꯥꯞ ꯂꯥꯎꯅ ꯄꯥꯏꯔꯒ ꯊꯥꯅꯤꯜꯗ ꯄꯣꯞ ꯂꯥꯎꯅ ꯀꯟꯁꯤꯜꯂꯤ꯫ ꯊꯥꯅꯤꯜꯗꯨ ꯎꯄ꯭ꯔꯥꯡ ꯎꯞꯄꯒ ꯇꯥꯏ꯫ ꯊꯥꯅꯤꯜꯁꯨ ꯃꯅꯥꯛꯇ ꯂꯩꯔꯝꯕ ꯅꯨꯡꯖꯥꯎ ꯑꯃ ꯇꯥꯞ ꯂꯥꯎꯅ ꯄꯥꯏꯔꯒ ꯋꯥꯡꯂꯦꯟꯗ ꯍꯥꯏꯖꯤꯟꯗꯅ ꯊꯣꯝꯖꯤꯜꯂꯤ꯫ ꯅꯨꯡꯗꯨꯝꯗꯨ ꯋꯥꯡꯂꯦꯟꯒꯤ ꯃꯕꯨꯛꯇ ꯄꯣꯞ ꯂꯥꯎꯅ ꯊꯣꯝꯃꯤ꯫ ꯋꯥꯡꯂꯦꯟꯗꯨ ꯃꯕꯨꯛ ꯄꯥꯏꯔꯒ ꯄꯥꯛꯊꯈꯤ꯫ ꯊꯥꯅꯤꯜꯅ, "ꯅꯨꯄꯤꯁꯦ ꯑꯩꯅ ꯀꯜꯂꯕꯗꯤ ꯑꯩꯒꯤ ꯏꯔꯥꯜ ꯅꯨꯄꯤꯁꯤꯅ ꯀꯣꯛꯄꯤꯕ ꯌꯥꯏ꯫ ꯀꯥꯟꯅꯗꯦ, ꯅꯨꯄꯤꯁꯤ ꯄꯣꯔꯒ ꯄꯨꯈ꯭ꯔꯒꯦ꯫" ꯊꯥꯅꯤꯜꯅ ꯌꯥꯏꯐꯕꯤꯗꯨ ꯄꯣꯕꯒ ꯋꯥꯡꯂꯦꯟꯅ ꯌꯥꯏꯐꯕꯤꯗꯨ ꯌꯥꯜꯂꯒ ꯑꯃꯨꯛ ꯆꯤꯡꯊꯩ꯫ ꯌꯥꯏꯐꯕꯤꯗꯨ ꯂꯩꯕꯥꯛꯇ ꯎꯞꯄꯒ ꯃꯃꯥꯏꯗꯨ ꯌꯩꯔꯒ ꯑꯃꯨꯛ ꯇꯥꯏ꯫ ꯋꯥꯡꯂꯦꯟꯒ ꯊꯥꯅꯤꯜꯒꯗꯨ ꯌꯥꯏꯐꯕꯤ ꯃꯨꯟꯅꯕꯗ ꯃꯣꯏ ꯑꯅꯤꯗꯨ ꯌꯥꯝ ꯊꯤꯅ ꯐꯨꯅꯔꯛꯏ꯫ ꯁꯣꯝꯗ ꯈꯦꯗꯥꯒꯤ ꯌꯨꯝꯗꯅꯤ ꯃꯅꯤꯖꯥꯎꯗꯨ ꯌꯥꯏꯐꯕꯤ ꯎꯅꯕ ꯂꯥꯛꯂꯤ꯫ ꯑꯗꯨꯕꯨ ꯌꯥꯏꯐꯕꯤ ꯃꯥꯡꯈ꯭ꯔꯦ ꯇꯥꯕꯗ ꯃꯅꯤꯖꯥꯎ ꯀꯣꯛꯆꯥꯎꯕꯤ ꯀꯥꯏ꯫ ꯈꯦꯗꯥꯅ, "ꯑꯩꯒꯤ ꯏꯆꯥꯅꯨꯄꯤ ꯀꯗꯥꯏꯗ, ꯀꯅꯥꯅ, ꯀꯔꯝꯕ ꯂꯥꯏꯅ ꯆꯦꯟꯈꯤꯕꯅꯣ? ꯍꯧꯖꯤꯛ ꯐꯥꯎꯕ ꯈꯪꯕ ꯉꯝꯗꯦ ꯃꯅꯤꯖꯥꯎ꯫" ꯃꯅꯤꯖꯥꯎꯅ, "ꯀꯔꯤꯅꯣꯅꯦ ꯇꯥꯗ, ꯂꯥꯏꯅ ꯆꯦꯟꯕ ꯍꯥꯏꯕ? ꯉꯥꯏꯈꯣ ꯇꯥꯗ, ꯅꯍꯥꯟ ꯃꯈꯩ ꯂꯥꯛꯂꯝꯕ ꯑꯣꯖꯥ ꯅꯨꯄꯤꯗꯨꯗꯤ ꯂꯥꯛꯂꯤꯕ꯭ꯔꯥ ꯁꯤꯗ?" "ꯑꯣꯖꯥ ꯍꯥꯏꯗꯤ ꯀꯅꯥꯅꯣ ꯃꯅꯤꯖꯥꯎ?" "ꯇꯥꯗ, ꯏꯆꯥꯅꯨꯄꯤꯅ ꯃꯍꯩ ꯇꯝꯕ ꯃꯍꯩ ꯂꯣꯏꯁꯪꯗꯨꯒꯤ ꯑꯣꯖꯥ ꯅꯨꯄꯤꯅꯤ꯫ ꯃꯥꯕꯨ ꯂꯥꯛꯄ꯭ꯔꯥ ꯍꯪꯕꯅꯤ꯫" "ꯏꯕꯨꯡꯉꯣ, ꯑꯩꯅ ꯃꯁꯛ ꯈꯪꯗꯦꯅꯦ ꯑꯉꯥꯡꯗꯣ꯫ ꯃꯥꯒ ꯑꯩꯒ ꯑꯃꯨꯛꯇ ꯎꯅꯍꯜꯂꯨ꯫ ꯏꯆꯥꯅꯨꯄꯤꯗꯣ ꯑꯃꯨꯛꯇ ꯊꯤꯁꯤ ꯀꯩꯗꯧꯕꯒꯦ, ꯏꯅꯥꯎ ꯃꯅꯤꯖꯥꯎꯕ?" ꯑꯍꯜ ꯑꯅꯤꯗꯨ ꯂꯥꯏꯁꯪ ꯃꯃꯥꯡꯗ ꯂꯦꯞꯄꯒ ꯈꯦꯗꯥꯅ, "ꯀꯔꯤꯅꯣ ꯃꯄꯨ ꯅꯍꯥꯛꯅ ꯂꯅꯥꯏꯗ ꯁꯥꯟꯅꯔꯤꯕ ꯀꯨꯝꯍꯩ ꯑꯁꯦ? ꯍꯥ? ꯏꯆꯥꯒꯤ ꯊꯧꯒꯜ ꯅꯍꯥꯛꯅ ꯄꯦꯟꯕꯤꯗ꯭ꯔꯕ꯭ꯔꯣ? ꯑꯩꯒꯤ ꯏꯆꯥꯅꯨꯄꯤꯒꯤ ꯂꯩꯐꯝ ꯃꯄꯨ ꯅꯍꯥꯛꯅ ꯈꯨꯗꯣꯝꯕꯤ ꯊꯤꯟꯗꯨꯅ ꯑꯃꯨꯛꯇ ꯇꯥꯛꯄꯤꯌꯨ꯫" ꯇꯥꯟꯖꯥꯗꯨꯗ ꯃꯁꯥ ꯃꯎ ꯐꯕ ꯇꯣꯝꯄꯣꯛꯇꯨ ꯃꯥꯒꯤ ꯅꯨꯄꯤꯒ ꯃꯆꯥꯅꯨꯄꯤꯒ ꯄꯨꯟꯅ ꯆꯪꯂꯛꯏ꯫ ꯈꯦꯗꯥꯅ, "ꯏꯕꯨꯡꯉꯣꯗꯤ ꯀꯅꯥꯅꯣ?" ꯇꯣꯝꯄꯣꯛꯅ, "ꯏꯄꯜ, ꯑꯩ ꯃꯁꯛ ꯈꯪꯕꯤꯗ꯭ꯔꯕꯣ? ꯑꯩ ꯇꯣꯝꯄꯣꯛꯅꯤꯅꯦ꯫" "ꯏ, ꯅꯪꯕꯨ ꯇꯣꯝꯄꯣꯛꯂꯅꯦ? ꯏꯕꯨꯡꯉꯣ, ꯑꯩꯗꯤ ꯅꯆꯜꯅꯨꯄꯤ ꯃꯥꯡꯈꯤꯕꯗꯒꯤ ꯅꯪꯒ ꯃꯁꯛ ꯈꯪꯂꯨꯗ꯭ꯔꯦ꯫ ꯏꯕꯨꯡꯉꯣ, ꯅꯆꯜꯅꯨꯄꯤꯗꯣ ꯂꯥꯏꯅ ꯆꯦꯟꯈ꯭ꯔ ꯃꯥꯜꯂꯦ꯫ ꯑꯩꯈꯣꯏꯒꯤ ꯅꯆꯜꯅꯨꯄꯤꯕꯨ ꯑꯃꯨꯛꯇ ꯊꯤꯁꯤꯕ꯫" "ꯏꯄꯜ, ꯏꯄꯜ ꯍꯥꯏꯗꯣꯏꯔꯥ, ꯕꯥꯖꯤ ꯍꯥꯏꯗꯣꯏꯔꯥ? ꯌꯥꯏꯐꯕꯤꯗꯣ ꯂꯥꯏꯅ ꯆꯦꯟꯕ ꯑꯣꯏꯔꯣꯏꯗ꯫" ꯃꯪꯒꯤꯖꯥꯎꯅ, "ꯑꯩꯁꯨ ꯂꯥꯏꯅ ꯆꯦꯟꯕꯅꯤ ꯊꯥꯖꯗꯦ ꯏꯕꯨꯡꯉꯣ꯫ ꯂꯥꯏꯅ ꯆꯦꯟꯕ ꯍꯥꯏꯁꯤꯗꯤ ꯅꯨꯃꯤꯠ ꯆꯞ ꯌꯨꯡꯕ ꯅꯠꯇ꯭ꯔꯒ ꯅꯨꯃꯤꯗꯥꯡ ꯋꯥꯏꯔꯝꯗ ꯆꯦꯟꯕꯅꯤ꯫ ꯑꯗꯨꯒ ꯏꯆꯥꯅꯨꯄꯤ ꯌꯥꯏꯐꯕꯤꯗꯤ ꯅꯨꯃꯤꯗꯥꯡ ꯂꯥꯏ ꯊꯣꯡ ꯂꯣꯟꯕ ꯆꯠꯈ꯭ꯔꯒ ꯌꯨꯝꯗ ꯆꯪꯂꯛꯇꯕꯅꯤ ꯍꯥꯏꯗꯅ ꯏꯆꯦ ꯃꯦꯝꯇꯣꯟꯅ ꯍꯥꯏꯔꯤ꯫" ꯈꯦꯗꯥꯅ, "ꯍꯣꯏ, ꯍꯣꯏ, ꯅꯣꯏꯅ ꯍꯥꯏꯔꯤꯗꯣ ꯆꯨꯝꯂꯝꯕꯁꯨ ꯌꯥꯏ꯫ ꯑꯗꯣ ꯑꯉꯥꯡꯗꯣ ꯑꯃꯨꯛꯇ ꯊꯨꯅ ꯊꯤꯁꯤ꯫" ꯇꯣꯝꯄꯣꯛꯅ, "ꯅꯨꯄꯤ, ꯅꯉꯥꯡꯗꯨ ꯄꯨꯔꯒ ꯕꯥꯖꯤ ꯈꯦꯗꯥꯒꯤ ꯌꯨꯝꯗ ꯆꯪꯉꯣ꯫ ꯑꯩ ꯑꯍꯜꯁꯤꯡꯒ ꯋꯥꯔꯤ ꯁꯥꯈꯤꯒꯦ꯫" ꯈꯦꯗꯥꯅ, "ꯕꯦꯝꯃ, ꯅꯪ ꯅꯅꯥꯎꯅꯨꯄꯤꯒꯤ ꯀꯥꯗ ꯑꯉꯥꯡꯗꯣ ꯊꯝꯃꯨꯔꯣ꯫" ꯏꯕꯦꯝꯃꯅ, "ꯕꯥꯖꯤ, ꯏꯃꯥꯗꯤ ꯂꯩꯍꯧꯕ꯭ꯔꯥ?" "ꯅꯃꯥꯗꯣ ꯀꯞꯄꯒ ꯂꯩꯍꯧꯕꯅꯤ, ꯅꯪꯒ ꯑꯃꯨꯛꯇ ꯂꯩꯃꯤꯟꯅꯔꯨꯆꯣ꯫" ꯇꯣꯝꯄꯣꯛꯅ, "ꯕꯥꯖꯤ, ꯌꯥꯏꯐꯕꯤꯗꯣ ꯃꯤꯅ ꯐꯥꯕ ꯑꯣꯏꯒꯅꯤ, ꯃꯔꯝꯗꯤ ꯑꯩꯈꯣꯏꯒꯤ ꯂꯩꯀꯥꯏꯒꯤ ꯏꯆꯦ ꯑꯃꯒ ꯏꯗꯣꯝꯆꯥ ꯑꯃ ꯌꯥꯏꯐꯕꯤꯒꯤ ꯂꯥꯏꯁꯪꯗ ꯅꯨꯃꯤꯠ ꯈꯨꯗꯤꯡꯒꯤ ꯂꯥꯏ ꯈꯨꯔꯨꯝꯕ ꯆꯠꯂꯤ꯫ ꯌꯥꯏꯐꯕꯤ ꯃꯥꯡꯈꯤꯕꯒꯤ ꯋꯥꯔꯤꯗꯣ ꯉꯁꯤ ꯃꯣꯏꯅ ꯍꯥꯏꯕꯗꯒꯤ ꯇꯥꯕꯅꯤ꯫ ꯏꯟꯗꯣꯝꯆꯥꯗꯨꯅ ꯍꯥꯏꯕꯗ ꯌꯥꯏꯐꯕꯤꯒꯤ ꯃꯅꯥꯛꯇ ꯑꯉꯥꯡꯒꯤ ꯃꯍꯩ ꯇꯝꯕꯤꯕꯤ ꯑꯣꯖꯥ ꯑꯃ ꯏꯆꯜꯒꯤꯗ ꯇꯣꯏꯅ ꯂꯥꯛꯂꯒ ꯌꯥꯏꯐꯕꯤꯗ ꯑꯣꯖꯥ ꯅꯨꯄꯤꯅ ꯍꯥꯏꯕꯗ ꯃꯍꯩ ꯇꯝꯂꯤꯕ ꯃꯍꯩ ꯂꯣꯏꯁꯪ ꯑꯗꯨꯗ ꯑꯉꯥꯡ ꯅꯨꯄꯤ ꯃꯆꯥ ꯑꯅꯤ ꯍꯥꯟꯅ ꯁꯤꯈꯤꯕꯒꯤ ꯋꯥꯔꯤ ꯁꯥꯔꯝꯃꯤ ꯍꯥꯏ꯫ ꯑꯗꯨꯒ ꯑꯣꯖꯥ ꯅꯨꯄꯤꯗꯣ ꯌꯥꯏꯐꯕꯤꯒꯤ ꯃꯅꯥꯛꯇ ꯇꯣꯏꯅ ꯂꯥꯛꯄ ꯍꯧꯗꯨꯅ ꯑꯣꯖꯥ ꯅꯨꯄꯤꯗꯨꯅ ꯐꯣꯡꯗꯣꯛꯄ, ꯇꯝꯊꯣꯛꯄ ꯉꯝꯗꯕ ꯋꯥꯔꯤ, ꯋꯥꯡꯂꯦꯟꯅ ꯍꯥꯠꯈꯤꯕ ꯑꯉꯥꯡꯁꯤꯡ ꯑꯗꯨꯒꯤ ꯃꯔꯝꯗ ꯂꯥꯏꯐꯥꯎ ꯐꯥꯎꯕꯤꯅꯅꯕ ꯇꯣꯏꯅ ꯋꯥꯀꯠꯂꯝꯕ ꯏꯟꯗꯣꯝꯆꯥꯅ ꯊꯦꯡꯅꯩ ꯍꯥꯏꯅ ꯏꯟꯗꯣꯝꯆꯥꯅ ꯑꯩꯉꯣꯟꯗ ꯇꯝꯃꯤ꯫ ꯄꯪꯉꯤꯗꯀꯣ, ꯏꯕꯨꯡꯒꯤ ꯏꯕꯦꯝꯃ ꯌꯥꯏꯐꯕꯤ, ꯅꯪꯅ ꯂꯥꯏꯐꯥꯎꯗꯣ ꯑꯃꯨꯛ ꯐꯥꯎꯗ꯭ꯔꯕꯁꯨ ꯑꯩꯉꯣꯟꯗ ꯀꯣꯛ ꯍꯥꯏꯔꯛꯄ ꯀꯩꯗꯧꯕꯒꯦ? ꯅꯕꯨꯡ ꯇꯣꯝꯄꯣꯛ ꯀꯥꯎꯔꯕ꯭ꯔꯣ ꯅꯪꯕꯣ?" ꯃꯅꯤꯖꯥꯎꯅ ꯇꯞꯅ, ꯏꯕꯨꯡꯉꯣ, ꯋꯥꯡꯂꯦꯟ ꯍꯥꯏꯔꯤꯕ ꯐꯠꯈꯤꯗ꯭ꯔꯕ ꯅꯨꯄꯥꯗꯨꯅ ꯅꯧꯅ ꯍꯥꯠꯂꯤꯕꯗꯣ ꯏꯆꯥꯅꯨꯄꯤꯅꯤ꯫ ꯃꯤꯔꯣꯜ ꯂꯩꯇꯕ ꯑꯩꯒꯤ ꯏꯃꯨꯡ ꯑꯣꯏꯕꯒꯤ ꯑꯩ ꯋꯥ ꯉꯥꯡꯕ ꯉꯝꯗꯕꯅꯤꯀꯣ ꯅꯣꯏ꯫" ꯇꯣꯝꯄꯣꯛꯇꯨ ꯕꯦꯡ ꯂꯥꯎꯏ꯫ "ꯋꯥꯡꯂꯦꯟꯒꯤ ꯃꯌꯨꯝ ꯀꯗꯥꯏ ꯂꯩ ꯈꯨꯔꯥ? ꯃꯌꯨꯝꯗ ꯀꯔꯤꯒꯤ ꯆꯠꯀꯗꯣꯏꯕ? ꯑꯩ ꯉꯁꯤꯗꯤ ꯏꯆꯟ ꯅꯨꯄꯤꯕꯨ ꯀꯣꯏꯊꯤ ꯊꯤꯒꯅꯤ꯫ ꯂꯥꯏꯁꯪꯗꯣ ꯀꯗꯣꯝꯗ ꯂꯩ? ꯑꯩ ꯉꯁꯤꯗꯤ ꯊꯕꯛ ꯇꯧꯒꯦ ꯈꯪꯅꯤ꯫" ꯇꯣꯝꯄꯣꯛꯇꯨ ꯂꯥꯏꯁꯪꯗ ꯀꯥꯈꯠꯈꯤ, ꯑꯗꯨꯒ ꯂꯥꯏꯁꯪ ꯃꯅꯨꯡꯗ ꯆꯪꯂꯒ ꯃꯥꯅ ꯑꯌꯨꯛꯇ ꯐꯃꯨꯡꯗ ꯂꯩꯅ ꯂꯩꯅ ꯌꯦꯡꯈꯤꯕ ꯆꯦꯗꯨ ꯄꯨꯊꯣꯔꯛꯏ꯫ ꯑꯗꯨꯒ ꯂꯥꯏꯁꯪ ꯃꯅꯨꯡꯗꯒꯤ ꯊꯣꯡꯒꯥꯜꯂꯣꯝꯗ ꯇꯣꯝꯄꯣꯛꯇꯨ ꯃꯃꯤꯠ ꯈꯥꯅ ꯌꯦꯡꯂꯒ, "ꯑꯩꯅ ꯃꯁꯤꯒꯨꯝꯕ ꯊꯕꯛꯁꯦ ꯄꯥꯡꯊꯣꯛꯂꯣꯏꯒꯦ ꯈꯟꯕꯅꯤ, ꯑꯗꯨꯕꯨ ꯐꯠꯇꯕ ꯃꯤ ꯋꯥꯔꯛꯄꯗꯗꯤ ꯑꯩꯒꯤ ꯈꯨꯌꯦꯛ ꯂꯝꯕꯤ ꯇꯥꯛꯄ ꯑꯪꯀ ꯃꯌꯦꯛ ꯂꯥꯏꯔꯤꯛꯁꯦ ꯁꯤꯖꯤꯟꯅꯕ ꯇꯥꯕꯅꯤ꯫ ꯃꯤꯑꯣꯏ ꯑꯃꯈꯛꯅꯤ ꯑꯩꯒꯤ ꯏꯆꯜ ꯌꯥꯏꯐꯕꯤꯕꯨ ꯂꯥꯏꯁꯪ ꯃꯅꯨꯡꯗ ꯂꯨꯝꯗꯨꯅ ꯂꯩꯔꯝꯂꯤꯕꯁꯦ꯫ ꯏꯁ, ꯀꯔꯤꯅꯣ? ꯑꯩꯒꯤ ꯑꯪꯀ ꯃꯌꯦꯛꯁꯤ ꯃꯆꯨ ꯑꯣꯜꯂꯤꯅ꯫ ꯍꯦ ꯂꯥꯏꯅꯤꯡꯊꯧ ꯏꯄꯥ, ꯏꯃꯥ ꯂꯩꯃꯔꯦꯟ ꯁꯤꯗꯕꯤ, ꯉꯁꯤꯗꯤ ꯅꯁꯨꯁꯦ ꯐꯠꯇꯕ ꯃꯤꯑꯣꯏ ꯊꯤꯔꯨꯅꯕ ꯐꯝꯕꯥꯜ ꯀꯣꯏꯕ ꯇꯥꯔꯦꯗꯣ꯫" ꯃꯅꯤꯖꯥꯎꯅ ꯈꯦꯗꯥꯗ, "ꯑꯁꯤꯕꯨ ꯀꯅꯥꯅꯣ ꯇꯥꯗ? ꯂꯥꯏ ꯁꯥꯟꯅꯕꯒ ꯍꯩꯕ꯭ꯔꯥ?" "ꯃꯅꯤꯖꯥꯎ, ꯏꯆꯥꯁꯤꯅꯅꯤ ꯑꯩꯒꯤ ꯂꯥꯏꯁꯪ ꯑꯁꯤꯕꯨ ꯅꯧꯅ ꯑꯃꯨꯛ ꯂꯧꯈꯠꯄꯤꯔꯤꯕꯁꯦ꯫ ꯃꯥꯡꯂꯨꯔꯕ ꯁꯥꯒꯩ ꯑꯄꯣꯛꯄ ꯂꯥꯏꯅꯤ꯫ ꯏꯆꯤꯜ ꯏꯅꯥꯎ ꯃꯁꯦꯜ ꯑꯄꯣꯛꯄ ꯂꯥꯏ ꯑꯁꯤ ꯃꯨꯟꯅꯕꯗ ꯃꯥꯡꯂꯨꯔꯕ ꯂꯥꯏꯅꯤ꯫ ꯑꯩꯈꯣꯏꯒꯤ ꯂꯥꯏꯗꯤ ꯑꯄꯣꯛꯄꯅꯤ, ꯑꯗꯨꯕꯨ ꯃꯍꯥꯛꯇꯤ ꯂꯥꯏꯅꯤꯡꯊꯧ ꯏꯄꯥ ꯏꯃꯥ ꯂꯩꯃꯔꯦꯜ ꯁꯤꯗꯕꯤꯕꯨ ꯈꯨꯔꯨꯝꯖꯕꯅꯤ꯫ ꯃꯤꯇꯩꯒꯤ ꯂꯥꯏꯗꯤ ꯑꯃꯠꯇꯅꯤꯗꯣ ꯏꯅꯥꯎ꯫" "ꯑꯣ, ꯑꯗꯨꯗꯤ ꯏꯆꯥꯅꯨꯄꯥꯁꯤꯒꯤ ꯁꯥꯒꯤ ꯈꯣꯡꯒꯨꯜ ꯂꯤꯕꯒꯨꯝꯕꯅꯤꯅꯦ꯫ ꯃꯥꯒꯤ ꯄꯥꯏꯔꯤꯕ ꯆꯦ ꯑꯁꯤꯗ ꯑꯩꯒꯤ ꯏꯆꯥꯅꯨꯄꯤꯒꯤ ꯈꯣꯡꯒꯨꯜ ꯎꯕ ꯐꯪꯕ ꯃꯥꯜꯂꯤ꯫ ꯃꯔꯝꯗꯤ ꯏꯕꯨꯡꯉꯣ ꯇꯣꯄꯣꯛꯇꯤ ꯈꯨꯜ ꯈꯨꯜꯒꯤ ꯃꯐꯝ ꯈꯨꯗꯤꯡꯗ ꯂꯥꯏ ꯄꯨꯔꯛꯂꯒ ꯊꯝꯕ ꯉꯝꯕ, ꯂꯥꯏ ꯍꯔꯥꯎꯍꯟꯕ ꯉꯝꯕ, ꯂꯥꯏꯔꯣꯜ ꯇꯥꯕ ꯏꯆꯥꯅꯤ꯫ ꯃꯤꯒꯤ ꯈꯣꯡꯒꯨꯜ ꯎꯕ ꯏꯆꯥꯅꯤ, ꯂꯥꯏꯃꯤꯠꯅꯤ꯫" ꯁꯣꯝꯗ ꯋꯥꯡꯂꯦꯟꯅ ꯊꯥꯅꯤꯜꯗꯨ ꯀꯔꯝ ꯍꯥꯏꯅ ꯇꯧꯗꯅ ꯉꯝꯈꯤꯕꯅꯣ ꯈꯪꯗꯦ꯫ ꯋꯥꯡꯂꯦꯟꯅ ꯊꯥꯅꯤꯜꯗꯨ ꯇꯞ ꯇꯥ ꯃꯈꯩ ꯐꯨꯔꯒ ꯃꯤ ꯂꯩꯅꯗꯕ ꯂꯝꯍꯥꯡ ꯑꯃꯒꯤ ꯎ ꯃꯈꯣꯡꯗ ꯃꯃꯤꯠ ꯃꯃꯥꯏ ꯃꯈꯣꯡ ꯃꯈꯨꯠ ꯄꯨꯟꯁꯤꯜꯂꯒ ꯊꯝꯂꯤ꯫ ꯑꯗꯨꯕꯨ ꯂꯥꯏꯕꯛ ꯐꯕꯗꯤ ꯋꯥꯡꯂꯦꯟꯅ ꯌꯥꯏꯐꯕꯤꯗ ꯊꯥꯡꯅ ꯊꯤꯜꯂꯕꯁꯨ ꯁꯤꯕꯃꯛꯇꯤ ꯁꯤꯍꯧꯗ꯭ꯔꯦ꯫ ꯋꯥꯈꯜꯁꯨ ꯈꯖꯤꯛ ꯈꯖꯤꯛ ꯂꯥꯛꯂꯕ ꯃꯥꯜꯂꯤ꯫ ꯌꯥꯏꯐꯕꯤꯗꯨ ꯂꯣꯡꯅ ꯍꯤꯞꯂꯒ ꯅꯥꯍꯦꯔꯒ ꯀꯞꯂꯤ꯫ ꯌꯥꯏꯐꯕꯤꯗꯨ ꯀꯞꯅ ꯀꯞꯅ, ꯋꯥꯡꯂꯦꯟ, ꯗꯥ ꯗꯥꯅꯤꯌꯦꯜ, ꯅꯣꯏ ꯑꯅꯤꯅ ꯇꯧꯔꯤꯕꯁꯦ ꯌꯥꯝ ꯁꯣꯏꯀꯣ꯫ ꯀꯔꯤꯒꯨꯝꯕ ꯑꯩꯅ ꯁꯤꯕ ꯅꯥꯕ ꯊꯣꯛꯂꯕ, ꯅꯣꯏ ꯂꯥꯏꯅ ꯃꯇꯤꯛ ꯆꯥꯕ ꯋꯥꯌꯦꯜ ꯄꯤꯒꯅꯤ꯫ ꯅꯣꯏ ꯂꯥꯏꯅ ꯁꯤꯕꯁꯨ ꯁꯤꯍꯜꯂꯣꯏ, ꯑꯗꯨꯕꯨ ꯅꯣꯏ ꯑꯅꯤ ꯂꯥꯏꯅ ꯑꯣꯠꯄꯗ ꯑꯋꯥ ꯃꯩꯁꯥ ꯈꯥꯡꯕ ꯋꯥꯕꯗꯒꯤ ꯁꯤꯈꯤꯕꯅ ꯐꯔꯦ ꯍꯥꯏꯅ ꯀꯌꯥꯔꯛ ꯈꯜꯂꯛꯀꯅꯤ꯫ ꯊꯥꯅꯤꯜꯗꯨꯗꯤ ꯌꯥꯏꯐꯕꯤꯗ ꯌꯦꯡꯂꯒ ꯃꯌꯥꯗ ꯀꯤꯔꯤꯕ ꯐꯤꯗꯨꯒ ꯃꯈꯨꯠꯀ ꯎꯈꯣꯡꯗ ꯀꯤꯔꯤꯕ ꯐꯤꯗꯨꯒ ꯃꯈꯣꯡ ꯑꯅꯤꯗꯨ ꯐ꯭ꯔꯪ ꯐ꯭ꯔꯪ ꯀꯥꯎꯔꯒ ꯃꯉꯛ ꯍꯥꯏꯔꯤ꯫ ꯋꯥꯡꯂꯦꯟꯅ, "ꯍꯩ, ꯁꯣꯅꯣꯁꯨꯕꯤ ꯅꯨꯄꯤ, ꯊꯥꯅꯤꯜꯗꯣ ꯑꯩꯒꯤ ꯃꯤꯆꯪ ꯆꯪꯉꯨ ꯌꯥꯗ꯭ꯔꯦꯅꯦ꯫ ꯑꯗꯨꯒꯤꯅꯦ ꯑꯩꯅ ꯎꯈꯣꯡꯁꯤꯗ ꯁꯟ ꯄꯨꯟꯕꯗꯧꯅ ꯄꯨꯜꯂꯒ ꯊꯝꯃꯤꯁꯦ꯫ ꯊꯥꯅꯤꯜꯗꯤ ꯋꯥ ꯉꯥꯡꯍꯟꯕ ꯁꯨꯡꯌꯥ ꯌꯥꯗ꯭ꯔꯦ꯫ ꯃꯥ ꯋꯥꯆꯣꯏ ꯌꯥꯝ ꯉꯥꯡꯉꯤ꯫ ꯑꯗꯣ ꯅꯪꯕꯨ ꯅꯁꯥꯗꯣ ꯈꯔ ꯅꯨꯡꯉꯥꯏꯔꯕꯣ? ꯃꯤ ꯍꯥꯠꯄꯁꯦ ꯄꯣꯞ ꯂꯥꯎꯅ ꯊꯣꯝꯃꯒ ꯍꯥꯠꯄꯁꯨ ꯄꯥꯝꯃꯨꯏꯅꯦ꯫ ꯃꯈꯜ ꯃꯈꯜꯒꯤ ꯃꯑꯣꯡꯗ ꯍꯥꯠꯄꯗꯣ ꯄꯥꯝꯃꯤꯅꯦ꯫ ꯌꯦꯟ ꯍꯥꯠꯄꯒꯤ ꯃꯑꯣꯡꯗ ꯃꯀꯣꯛꯇ ꯄꯣꯞ ꯂꯥꯎꯅ ꯊꯣꯝꯃ ꯍꯥꯠꯄ, ꯁꯤꯗ꯭ꯔꯒꯅ ꯌꯥꯡꯂꯦꯟꯗ ꯄꯣꯞ ꯂꯥꯎꯅ ꯑꯃꯨꯛ ꯊꯣꯝꯕ, ꯃꯉꯛ ꯑꯃꯨꯛ ꯂꯩꯈꯥꯏꯕ꯫ ꯑꯗꯣ ꯉꯥꯅꯨ ꯍꯥꯠꯄꯗꯧꯅꯒꯗꯤ ꯍꯥꯠꯂꯣꯏꯗ꯫ ꯍꯤꯍꯤ, ꯉꯥꯅꯨ ꯍꯥꯠꯄ ꯌꯥꯝ ꯋꯥꯏ꯫ ꯅꯣꯏ ꯑꯅꯤꯒꯤ ꯅꯈꯣꯡ ꯅꯈꯨꯠꯇꯣ ꯆꯦꯠꯅ ꯄꯨꯟꯁꯤꯜꯂꯒ, ꯇꯥꯁꯤꯟ ꯈꯣꯝꯖꯤꯜꯂꯒ, ꯏꯁꯤꯡ ꯑꯁꯥꯕ ꯄꯨꯔꯨꯛ ꯄꯨꯔꯨꯛ ꯁꯧꯕꯗꯣ ꯇꯞꯅ ꯊꯥꯗꯔꯒ ꯂꯣꯜꯂꯒ ꯍꯥꯠꯄ꯫" ꯊꯥꯅꯤꯜꯗꯨ ꯌꯥꯏꯐꯕꯤꯗ ꯌꯦꯡꯂꯒ ꯃꯈꯣꯡ ꯀꯟꯅ ꯑꯗꯨꯝ ꯀꯥꯎꯔꯤ꯫ ꯌꯥꯏꯐꯕꯤꯅ, "ꯀꯔꯤꯒꯤ ꯅꯪꯅ ꯑꯩ ꯍꯥꯠꯄ ꯅꯠꯇꯦ? ꯑꯩ ꯁꯤꯒꯦ ꯍꯥꯏꯔꯗꯤ ꯉꯔꯥꯡꯅ ꯁꯤꯕ ꯌꯥꯔꯦ꯫ ꯍꯧꯖꯤꯛꯇꯤ ꯅꯪꯒꯤ ꯌꯦꯛꯅꯕ ꯃꯁꯤꯡ ꯌꯥꯝꯂꯛꯂꯕꯅꯤ꯫ ꯅꯈꯣꯡ ꯐꯥꯎꯕ ꯊꯥꯡꯐꯝ ꯂꯩꯔꯣꯏꯗꯕꯅꯤ꯫" "ꯍꯩ ꯍꯩ, ꯕꯦꯝꯃ, ꯑꯩ ꯈꯣꯡ ꯊꯥꯡꯕ ꯉꯝꯕ ꯉꯝꯗꯕ ꯂꯥꯏꯔꯤ꯫ ꯅꯪ ꯍꯥꯟꯅ ꯍꯧꯒꯠꯂꯒ ꯆꯠꯄ ꯉꯝꯕ꯭ꯔꯥ ꯑꯃꯨꯛꯇ ꯌꯦꯡꯈꯣ꯫ ꯂꯦꯡꯕ ꯐꯥꯎꯕ ꯉꯝꯗꯕ ꯅꯪꯅ ꯋꯥꯖꯥꯎꯒ ꯉꯥꯡꯂꯗꯅ꯫ ꯃꯤ 10 ꯅꯅꯥꯛꯇ ꯂꯦꯞꯄꯒ ꯅꯪꯕꯨ ꯁꯪꯕꯗꯣ ꯃꯉꯥꯏꯔꯦꯅꯦ, ꯍꯥ? ꯅꯪꯒꯤ ꯋꯥꯉꯥꯡꯗꯣ꯫" ꯌꯥꯏꯐꯕꯤꯗꯨ ꯍꯥꯏꯐꯦꯠ ꯍꯧꯒꯠꯂꯒ ꯊꯥꯅꯤꯜꯗ ꯌꯦꯡꯂꯒ, "ꯍꯧꯖꯤꯛꯇꯤ ꯑꯩ ꯂꯦꯡꯕ ꯉꯝꯂꯕ ꯅꯠꯇ꯭ꯔꯣ? ꯅꯪ ꯎꯔꯕ ꯅꯠꯇ꯭ꯔꯣ?" ꯌꯥꯏꯐꯕꯤꯗꯨ ꯊꯥꯅꯤꯜꯒꯤ ꯃꯅꯥꯛꯇ ꯆꯪꯂꯒ ꯊꯥꯅꯤꯜꯒꯤ ꯃꯌꯥꯗ ꯀꯤꯔꯤꯕ ꯐꯤꯗꯨ ꯂꯧꯊꯣꯛꯏ꯫ ꯊꯥꯅꯤꯜꯅ ꯐꯤ ꯍꯦꯛ ꯂꯧꯊꯣꯛꯄꯒ, "ꯑꯩꯅ ꯀꯔꯤꯒꯨꯝꯕ ꯈꯨꯠꯁꯤ ꯄꯨꯜꯂꯝꯗ꯭ꯔꯕ, ꯋꯥꯡꯂꯦꯟ, ꯅꯪ ꯈꯪꯒꯗꯕꯅꯤ꯫" ꯌꯥꯏꯐꯕꯤꯅ, "ꯇꯥ ꯊꯥꯅꯤꯜ, ꯅꯪꯃꯛꯅ ꯑꯩꯕꯨ ꯍꯥꯠꯅꯕ ꯍꯣꯠꯅꯕꯗ ꯃꯤꯐꯠꯇꯁꯤꯒꯤ ꯃꯇꯦꯡ ꯄꯥꯡꯂꯝꯂꯕ, ꯑꯗꯨꯒ ꯏꯆꯦꯅ ꯑꯩꯒꯤ ꯂꯥꯏꯒꯤ ꯊꯧꯒꯜ ꯇꯧꯕ ꯌꯥꯎꯔꯤꯕ?" ꯊꯥꯅꯤꯜꯁꯨ ꯃꯁꯥ ꯀꯟꯖꯅꯕ ꯋꯥ ꯊꯩꯗꯣꯔꯛꯏ, ꯑꯗꯨꯒ ꯃꯥꯅ ꯉꯥꯡꯂꯤꯕꯁꯤꯡ ꯑꯗꯨꯁꯨ ꯃꯅꯤꯡ ꯃꯃꯥꯡ ꯁꯝꯅꯗꯦ, ꯃꯔꯝꯗꯤ ꯁꯦꯝꯖꯤꯟ ꯁꯥꯖꯤꯜꯂꯒ ꯉꯥꯡꯕ ꯑꯣꯏꯕꯅꯤꯅ꯫ ꯊꯥꯅꯤꯜꯅ, "ꯏꯆꯜ, ꯑꯩꯗꯤ ꯀꯔꯤꯝꯇ ꯈꯪꯗꯕꯅꯤ꯫ ꯋꯥꯡꯂꯦꯟꯅ ꯃꯥꯒꯤ ꯃꯇꯦꯡ ꯑꯝꯇ ꯄꯥꯡꯕꯤꯌꯨꯅ ꯅꯨꯃꯤꯗꯥꯡ ꯑꯃꯝꯕꯒꯤ ꯈꯨꯗꯣꯡꯆꯥꯕ ꯂꯧꯕꯅꯤ꯫ ꯑꯗꯣ ꯃꯥꯅ ꯑꯩꯈꯣꯏ ꯌꯨꯝꯗ ꯆꯪꯂꯛꯄꯗꯤ ꯃꯇꯣꯝꯇꯅꯤ꯫ ꯑꯗꯨꯒ ꯃꯥꯅ ꯑꯩꯉꯣꯟꯗ ꯑꯍꯥꯟꯕ ꯍꯥꯏꯕꯗꯨꯗꯤꯀꯣ, ꯃꯥꯒꯤ ꯑꯄꯥꯝꯕ ꯅꯨꯄꯤ ꯑꯃ ꯃꯥꯅ ꯐꯥꯔꯒ ꯄꯨꯔꯛꯂꯦ꯫ ꯋꯥꯡꯂꯦꯟꯅ ꯃꯥꯕꯨ ꯌꯥꯝ ꯅꯨꯡꯁꯤ, ꯃꯥꯒꯤ ꯃꯇꯦꯡ ꯑꯃꯨꯛꯇ ꯄꯥꯡꯕꯤꯌꯨ ꯍꯥꯏꯔꯒ ꯃꯥꯅ ꯑꯩꯕꯨ ꯀꯧꯊꯣꯛꯂꯒ, ꯅꯪ ꯑꯣꯏꯔꯒ ꯂꯩꯔꯝꯕꯅꯤ꯫" ꯋꯥꯡꯂꯦꯟꯗꯨ ꯊꯥꯅꯤꯜꯒꯤ ꯋꯥꯔꯤꯗꯨ ꯇꯥꯔꯒ ꯀꯟꯅ ꯅꯣꯛꯂꯤ꯫ ꯋꯥꯡꯂꯦꯟꯅ, "ꯅꯪꯒꯤ ꯑꯍꯧꯕꯒꯤ ꯋꯥꯔꯤꯗꯣ ꯌꯥꯝ ꯆꯨꯝꯃꯤ꯫ ꯑꯩ ꯌꯥꯏꯐꯕꯤꯒꯤ ꯂꯥꯏꯐꯥꯎꯗꯣ ꯑꯗꯨꯈꯛ ꯅꯠꯇꯕ, ꯑꯩꯅ ꯌꯥꯏꯐꯕꯤꯕꯨ ꯄꯥꯝꯖꯕ꯫ ꯑꯗꯨꯒ ꯑꯩꯒꯤ ꯋꯥꯔꯤꯁꯨ ꯃꯥꯅ ꯈꯪꯗꯣꯛꯈ꯭ꯔꯕ꯫ ꯑꯗꯨ ꯏꯇꯥꯎ, ꯅꯪꯁꯨ ꯅꯆꯤꯟꯗꯤ ꯐꯖꯅ ꯊꯤꯔꯦꯍꯦ꯫ ꯑꯩꯅ ꯌꯥꯏꯐꯕꯤ ꯐꯥꯔꯒ ꯄꯨꯔꯛꯄꯗ ꯅꯪꯅ ꯌꯥꯏꯐꯕꯤꯁꯤ ꯃꯁꯛ ꯈꯪꯗ꯭ꯔꯤꯉꯩ, ꯅꯪꯒꯤ ꯅꯨꯄꯤ ꯑꯣꯏꯖꯔꯒꯦ, ꯃꯥ ꯍꯥꯠꯂꯣꯏꯁꯤ, ꯅꯨꯄꯤꯁꯤ ꯄꯥꯝꯃꯨꯏ ꯀꯥꯏꯅ ꯍꯥꯏꯈꯤꯗꯥꯏꯅꯦ, ꯍꯥ?" ꯊꯥꯅꯤꯜꯅ, "ꯍꯦ, ꯋꯥꯡꯂꯦꯟ, ꯅꯪꯒꯤ ꯑꯗꯨꯒꯨꯝꯕ ꯑꯣꯏꯗ ꯋꯥꯗꯣ ꯉꯥꯡꯒꯅꯨꯅꯦ꯫ ꯌꯥꯏꯐꯕꯤ, ꯅꯪ ꯃꯥꯅ ꯍꯥꯏꯁꯦ ꯊꯥꯖꯒꯅꯨꯀꯣ꯫ ꯃꯤ ꯍꯥꯠꯄ ꯃꯤꯅ ꯑꯆꯨꯝꯕ ꯋꯥ ꯉꯥꯡꯗꯕꯅꯤꯀꯣ ꯌꯥꯏꯐꯕꯤ꯫ ꯃꯥꯅ ꯆꯨꯝꯅꯕ ꯑꯗꯨꯝ ꯉꯥꯡꯂꯛꯀꯅꯤ꯫" ꯌꯥꯏꯐꯕꯤꯗꯨ ꯊꯥꯅꯤꯜꯗ ꯃꯨꯟꯅ ꯌꯦꯡꯂꯒ ꯃꯇꯣꯝꯇ, "ꯇꯥ ꯊꯥꯅꯤꯜꯁꯨ ꯑꯐꯕ ꯃꯤꯗꯤ ꯅꯠꯇꯦ꯫ ꯃꯔꯝꯁꯤꯅꯅꯤ ꯑꯩꯅ ꯈꯪꯗꯣꯛꯀꯦꯅ ꯐꯤ ꯂꯧꯊꯣꯛꯏꯁꯦ꯫ ꯑꯅꯤꯃꯛ ꯑꯐꯕ ꯑꯝꯇ ꯅꯠꯇꯦ꯫ ꯑꯗꯨꯕꯨ ꯍꯧꯖꯤꯛ ꯑꯩꯒꯤ ꯑꯣꯏꯔꯤꯕ ꯐꯤꯕꯝꯁꯤꯗꯗꯤ ꯃꯤ ꯑꯃꯒꯤ ꯃꯊꯧ ꯌꯥꯝ ꯇꯥꯏ꯫ ꯑꯗꯨꯅ ꯑꯩ ꯇꯥ ꯊꯥꯅꯤꯜꯒꯤ ꯃꯤꯆꯪ ꯆꯪꯕ ꯇꯉꯥꯏ ꯐꯗ꯭ꯔꯦ ꯍꯧꯖꯤꯛ꯫ ꯃꯥꯕꯨ ꯊꯧꯅꯥ ꯍꯥꯞꯇꯕ ꯌꯥꯗꯦ꯫ ꯑꯩꯅ ꯃꯥꯕꯨ ꯊꯧꯅꯥ ꯍꯥꯞꯇꯕ ꯌꯥꯗꯦ꯫ ꯃꯥꯕꯨ ꯑꯩꯉꯣꯟꯗ ꯉꯥꯎꯍꯜꯂꯒꯦ꯫" ꯋꯥꯡꯂꯦꯟꯗꯨ ꯌꯥꯏꯐꯕꯤꯗ ꯑꯃꯨꯛ ꯌꯦꯡ, ꯊꯥꯅꯤꯜꯗ ꯑꯃꯨꯛ ꯌꯦꯡ ꯇꯧꯔꯒ, ꯋꯥꯡꯂꯦꯟꯅ, "ꯅꯣꯏ ꯑꯅꯤꯒꯤꯁꯦ ꯑꯩꯒꯤ ꯈꯨꯠꯇꯒꯤ ꯅꯥꯟꯊꯣꯛꯄ ꯉꯝꯅꯤ ꯀꯥꯏ ꯈꯜꯂꯤꯔꯣ? ꯍꯥ? ꯅꯠꯇꯦ, ꯅꯣꯏ ꯍꯧꯖꯤꯛ ꯑꯩꯒꯤ ꯈꯨꯠ ꯁꯨꯡꯌꯥꯎ ꯌꯥꯎꯗꯕꯤ ꯂꯥꯏꯋꯥ ꯁꯥꯟꯅꯔꯒ ꯅꯣꯏ ꯑꯅꯤ ꯁꯣꯔ ꯊꯥꯗꯠꯂꯨꯔꯣ? ꯍꯥ?" ꯏꯕꯦꯝꯃ, ꯏꯕꯦꯝꯃ, ꯅꯪ ꯈꯛꯇ ꯅꯠꯇꯦꯀꯣ ꯂꯥꯏꯋꯥ ꯁꯥꯟꯅꯕ ꯍꯩꯔꯤꯁꯦ꯫ ꯑꯩꯁꯨ ꯌꯥꯝ ꯍꯩꯀꯣ, ꯍꯦꯛ ꯍꯥꯏꯖꯤꯟꯕꯨ꯫ ꯍꯧꯖꯤꯛ ꯑꯩꯒꯤ ꯂꯥꯏꯋꯥ ꯂꯥꯏꯁꯣꯟ ꯁꯣꯜꯍꯧꯔꯣ, ꯍꯥ? ꯍꯨꯁ! ꯁꯨꯃꯨꯇꯨ ꯍꯥ, ꯃꯤꯡꯀꯨꯔꯨꯇꯨ, ꯃꯀꯨꯄꯨꯔꯨ ꯁꯨꯋꯥ, ꯀꯨꯔꯨꯃꯨꯔꯨ ꯐꯨꯔꯨꯄꯨꯔꯨ, ꯎꯇꯤꯟ ꯎꯆꯤ ꯁꯥꯕꯤ ꯁꯨꯋꯥ, ꯍꯨꯄꯨꯔꯨ ꯀꯨꯄꯨꯔꯨ ꯃꯨꯀꯨꯔꯨ, ꯍꯨꯁ, ꯍꯨꯁ! ꯍꯩ! ꯃꯄꯨ ꯃꯥꯒꯤ ꯆꯤꯟꯖꯥꯛꯇꯤ ꯎꯇꯤ ꯎꯆꯤ ꯅꯠꯇꯦ꯫ ꯍꯩ! ꯁꯨ! ꯁꯨ! ꯊꯥꯅꯤꯜꯒ ꯌꯥꯏꯐꯕꯤꯒꯗꯨ ꯋꯥꯡꯂꯦꯟꯗ ꯏꯉꯛ ꯉꯛꯅ ꯃꯇꯤꯟ ꯀꯨꯠꯀꯨꯠ ꯌꯣꯠꯂꯒ ꯃꯥꯒꯤ ꯑꯣꯟꯊꯣꯛꯅ ꯅꯣꯛꯅꯤꯡꯈ꯭ꯔꯕ ꯂꯥꯏꯁꯣꯟꯗꯨ ꯇꯥꯔꯒ ꯐꯝꯂꯤ꯫ ꯑꯗꯨꯒ ꯋꯥꯡꯂꯦꯟꯅ ꯑꯁꯣꯝꯗ ꯑꯉꯥꯎꯕꯒꯤ ꯃꯑꯣꯡꯗ ꯀꯟꯅ ꯗꯤꯜ ꯂꯦꯜꯂꯤ꯫ ꯌꯥꯏꯐꯕꯤꯅ ꯊꯥꯅꯤꯜꯗ ꯂꯩ ꯀꯣꯜꯂꯞꯅ ꯃꯅꯪꯒꯟꯗ ꯊꯥꯡꯅ ꯊꯤꯟꯈꯤꯕꯒꯤ ꯆꯩꯅꯥ ꯈꯥꯡꯅ ꯁꯨꯒꯠꯂꯒ, "ꯀꯩꯅꯣ ꯇꯥ ꯊꯥꯅꯤꯜ, ꯇꯥ ꯋꯥꯡꯂꯦꯟꯁꯤꯕꯨ ꯉꯥꯎꯔꯖꯥꯠꯂꯣ? ꯇꯥ ꯊꯥꯅꯤꯜ, ꯅꯪ ꯋꯥꯈꯜ ꯌꯥꯝ ꯇꯥꯗꯦꯀꯣ꯫ ꯍꯧꯖꯤꯛꯀꯤ ꯃꯇꯝꯗ ꯅꯨꯄꯤ ꯑꯃꯅ ꯅꯨꯄꯥ ꯑꯃꯒꯤ ꯃꯅꯥꯛꯇ ꯐꯝꯖꯤꯜꯂꯛꯄ ꯍꯥꯏꯁꯦ ꯑꯇꯥꯡꯕꯅꯤ꯫" ꯌꯥꯏꯐꯕꯤꯗꯨ ꯊꯥꯅꯤꯜꯗ ꯏꯔꯥꯡ ꯍꯧꯍꯟꯕ ꯃꯤꯠꯌꯦꯡ ꯌꯦꯡꯁꯤꯜꯂꯤ꯫ ꯌꯥꯏꯐꯕꯤꯒꯤ ꯃꯤꯠꯌꯦꯡꯗꯨꯗ ꯊꯥꯅꯤꯜꯒꯤ ꯊꯃꯣꯏꯗꯨ ꯂꯝ ꯈꯨꯅꯨꯗꯧꯅ ꯃꯁꯥ ꯈꯞꯄꯤ꯫ ꯎꯃꯥꯏꯕꯤ ꯂꯪꯖꯥꯒꯤ ꯃꯄꯥꯡꯒꯜ ꯂꯥꯛꯀꯦ ꯂꯥꯛꯀꯦ ꯇꯧꯏ ꯊꯥꯅꯤꯜ꯫ ꯑꯗꯨꯕꯨ ꯋꯥꯡꯂꯦꯟꯅ ꯊꯥꯅꯤꯜꯗꯨ ꯀꯌꯥꯝ ꯌꯩꯈ꯭ꯔꯕꯅꯣ ꯈꯪꯗꯦ, ꯑꯃꯨꯛ ꯑꯃꯨꯛꯁꯨ ꯁꯨꯒꯠꯂꯤ꯫ ꯊꯥꯅꯤꯜꯅ ꯆꯩꯅꯥ ꯈꯥꯡꯂꯒ, "ꯑꯩꯗꯤ ꯀꯩꯝ ꯌꯥꯎꯗꯦꯀꯣ ꯌꯥꯏꯐꯕꯤ꯫ ꯑꯩꯅ ꯅꯪꯅꯤ ꯈꯪꯂꯛꯂꯕ ꯀꯥꯟꯗꯅꯤ ꯋꯥꯡꯂꯦꯟꯗ ꯅꯪꯕꯨ ꯊꯥꯗꯣꯛꯅꯕ ꯃꯨꯛꯅꯕꯗ ꯋꯥꯡꯂꯦꯟꯅ ꯑꯩꯉꯣꯟꯗ ꯊꯤꯜꯂꯛꯄ ꯊꯥꯡꯗꯨꯅ ꯅꯪꯉꯣꯟꯗ ꯄꯥꯟꯈꯤꯕꯗꯣ꯫ ꯅꯪ ꯑꯗꯨ ꯃꯇꯝꯗꯣ ꯋꯥꯟꯊꯔꯤꯕ ꯅꯠꯇ꯭ꯔꯣ ꯌꯥꯏꯐꯕꯤ? ꯑꯩꯅ ꯋꯥꯡꯂꯦꯟꯗꯣ ꯐꯖꯅ ꯐꯨꯈꯤꯕꯗꯣ꯫ ꯑꯩꯁꯨ ꯑꯩꯅ ꯅꯨꯡꯁꯤꯕ ꯅꯨꯄꯤꯒꯤ ꯃꯇꯦꯡ ꯄꯥꯡꯕꯗꯗꯤ ꯁꯤꯕ ꯐꯥꯎꯕ ꯀꯤꯕ ꯅꯠꯇꯦꯕ꯫" "ꯇꯥ ꯊꯥꯅꯤꯜꯅ ꯅꯨꯡꯁꯤꯔꯤꯁꯤ ꯀꯅꯥꯅꯣ? ꯑꯩꯗꯤ ꯅꯨꯡꯁꯤꯗ꯭ꯔꯣ? ꯅꯨꯡꯁꯤꯔꯣꯏꯗ꯭ꯔꯣ?" ꯊꯥꯅꯤꯜꯗꯨ ꯌꯥꯏꯐꯕꯤꯒꯤ ꯃꯤꯁꯨꯝ ꯃꯤꯅꯣꯛꯀ ꯂꯣꯏꯅꯅ ꯃꯇꯥꯡ ꯑꯃ ꯏꯆꯥ ꯆꯥꯗꯅ ꯀꯥꯏꯍꯧꯔꯛꯄꯗꯨꯗ ꯊꯥꯅꯤꯜꯗꯤ ꯃꯪꯒ꯭ꯔꯥ ꯑꯐꯨꯠꯄꯒ ꯆꯞ ꯃꯥꯟꯅꯈ꯭ꯔꯦ, ꯕꯦꯔꯦ ꯕꯦꯔꯦ ꯄꯦꯠꯊꯈ꯭ꯔꯦ꯫ "ꯏꯁ, ꯀꯔꯤꯅꯣ ꯍꯛꯆꯥꯡꯁꯤꯗꯤ? ꯍꯨꯃꯥꯡ ꯉꯥꯛꯇ ꯉꯥꯏꯔꯦꯗꯅ ꯑꯩꯗꯤ꯫ ꯍꯛꯆꯥꯡꯁꯤꯁꯨ ꯅꯤꯛꯄꯅ ꯌꯥꯗ꯭ꯔꯦ꯫ ꯅꯨꯄꯤꯒꯤ ꯃꯇꯤꯛ ꯃꯌꯥꯏꯁꯦ ꯀꯟꯕꯖꯥꯠꯅꯤꯀꯣ꯫ ꯑꯩꯅ ꯐꯅ ꯁꯥꯎꯅꯤꯡꯕ, ꯑꯀꯤꯕ, ꯍꯥꯠꯅꯤꯡꯕ ꯂꯩꯔꯁꯨ ꯃꯥꯒꯤ ꯊꯣꯠ ꯊꯣꯠ ꯂꯥꯎꯕ ꯃꯆꯤꯟꯕꯥꯜꯅ ꯅꯣꯛꯐꯦꯠ ꯇꯧꯔꯛꯄꯗ ꯑꯩꯁꯨ ꯑꯗꯨꯝ ꯃꯨꯜꯂꯦ ꯍꯥꯏꯔꯤ꯫ ꯃꯥꯒꯤ ꯌꯨꯕꯤ ꯃꯥꯅ ꯉꯧꯔꯣ ꯃꯌꯥꯁꯤꯗ ꯊꯋꯥꯟꯃꯤꯆꯥꯛ ꯃꯥꯅ ꯂꯪꯂꯤꯕ꯫" ꯊꯥꯅꯤꯜꯗꯨ ꯇꯔꯪ ꯑꯃꯗ ꯌꯥꯏꯐꯕꯤꯗ ꯃꯣꯟꯗꯥ ꯅꯨꯡꯉꯥꯏꯅ ꯌꯦꯡꯂꯤ꯫ ꯌꯥꯏꯐꯕꯤꯗꯨ ꯋꯥꯡꯂꯦꯟꯗ ꯈꯥꯅ ꯌꯦꯡꯂꯒ ꯌꯥꯝꯅ ꯑꯋꯥꯕ ꯁꯣꯔ ꯑꯃ ꯁꯥꯡꯅ ꯍꯣꯜꯂꯒ, ꯉꯁꯤꯗꯤ ꯌꯥꯝ ꯋꯥꯔꯦ꯫ ꯑꯩ ꯀꯨꯏꯅ ꯍꯤꯡꯕ ꯉꯝꯒꯗꯕ ꯃꯥꯟꯗꯦ ꯏꯃꯥ꯫ ꯑꯩꯕꯨ ꯑꯃꯨꯛꯇ ꯊꯤꯕꯤꯔꯛꯎ꯫ ꯍꯦ ꯁꯥꯒꯩꯒꯤ ꯑꯄꯣꯛꯄ, ꯅꯁꯨꯕꯨ ꯑꯃꯨꯛꯇ ꯀꯟꯕꯤꯌꯨ꯫ ꯐꯠꯇ꯭ꯔꯕ ꯃꯤꯑꯣꯏ ꯑꯅꯤꯁꯦ ꯑꯃꯨꯛꯇ ꯋꯥꯔꯛꯁꯤ꯫ ꯁꯣꯝꯗ ꯇꯣꯝꯄꯣꯛꯇꯨ ꯊꯥꯡꯖꯧ ꯐꯖꯕ ꯑꯃ ꯄꯥꯏꯔꯒ ꯂꯝꯕꯤ ꯑꯍꯨꯝ ꯐꯥꯡꯕ ꯑꯃꯒꯤ ꯃꯌꯥꯏꯗ ꯃꯁꯥ ꯃꯎ ꯐꯅ ꯂꯦꯞꯂꯒ, "ꯅꯣꯡꯄꯣꯛꯂꯣꯝꯗ ꯑꯣꯏꯒꯅꯤ ꯑꯩꯒꯤ ꯑꯪꯀꯗ꯫ ꯀꯔꯤꯅꯣ ꯈꯣꯡꯁꯤꯅ ꯈꯪꯅꯥ ꯅꯥꯔꯛꯂꯤꯕꯁꯤꯅ?" ꯇꯣꯝꯄꯣꯛꯇꯨ ꯃꯈꯣꯡ ꯌꯦꯠ ꯊꯪꯕꯗ ꯂꯝ 10ꯃꯨꯛ ꯁꯥꯡꯕ ꯂꯤꯟ ꯈꯔꯨ ꯑꯃ ꯇꯣꯝꯄꯣꯛꯀꯤ ꯈꯨꯕꯣꯝꯗ ꯎꯝꯂꯒ ꯂꯩꯔꯝꯃꯤ꯫ ꯇꯣꯝꯄꯣꯛꯅ, "ꯍꯦꯔꯥ, ꯃꯩ ꯏꯁꯤꯡ ꯆꯪꯗꯕ ꯑꯩꯉꯣꯟꯗ ꯉꯈꯥ ꯉꯥꯀꯨꯞꯀꯤ ꯂꯤꯟ ꯃꯆꯥ ꯅꯪ ꯑꯃꯅ ꯑꯩꯉꯣꯟꯗ ꯆꯤꯛꯄꯒꯁꯨ ꯆꯥꯔꯤ꯫ ꯏꯌꯥ, ꯈꯨꯕꯣꯝꯗꯒ ꯇꯥꯁꯤꯜꯂꯛ ꯆꯥꯔꯤ꯫ ꯅꯪ ꯑꯩꯒꯤ ꯏꯁꯦ ꯌꯥꯝ ꯍꯥꯎꯔꯕ ꯑꯣꯏꯔꯦ꯫ ꯑꯗꯨꯗꯤ ꯅꯪ ꯑꯩꯒꯤ ꯊꯥꯡꯖꯧꯁꯤꯅ ꯍꯩ!" ꯇꯣꯝꯄꯣꯛꯅ ꯂꯝ 10ꯃꯨꯛ ꯁꯥꯡꯕ ꯂꯤꯟ ꯈꯔꯧꯗꯨ ꯇꯥꯞ ꯂꯥꯎꯅ ꯆꯞꯄꯒ ꯈꯨꯕꯣꯝꯗꯒꯤ ꯁꯣꯔꯣ ꯁꯣꯔꯣ ꯆꯤꯡꯊꯣꯔꯛꯂꯒ ꯂꯩꯕꯥꯛꯇ ꯄꯨꯞ ꯂꯥꯎꯅ ꯊꯥꯗꯔꯒ ꯃꯥꯒꯤ ꯊꯥꯡꯖꯧꯅ ꯆꯕꯠ ꯆꯕꯠ ꯂꯥꯎꯅ ꯀꯛꯊꯠꯂꯤ꯫ "ꯅꯪ ꯑꯩꯅ ꯍꯥꯠꯂꯣꯏꯒꯦ ꯇꯧꯕꯅꯤ, ꯑꯗꯨꯕꯨ ꯑꯩ ꯌꯥꯝ ꯀꯟꯅ ꯁꯥꯎꯔꯤ꯫ ꯅꯪ ꯋꯥꯔꯧꯕ ꯌꯥꯗꯦ꯫ ꯑꯥꯏ, ꯀꯣꯛꯀꯁꯨ ꯍꯥꯏꯐꯦꯠ ꯉꯥꯎꯒꯦ ꯇꯧꯏꯅꯦ꯫ ꯀꯗꯥꯏ? ꯍꯨꯏꯌꯦꯟ ꯐꯜ ꯍꯥꯏꯔꯤꯕ ꯍꯨ ꯆꯦꯟꯕ ꯍꯤꯗꯥꯛ ꯃꯅꯥꯗꯣ ꯑꯩꯒꯤ ꯈꯨꯗꯩꯗ ꯌꯦꯞꯈꯤꯕꯅꯤ꯫ ꯃꯁꯤ ꯆꯥꯁꯤꯜꯂꯒ ꯃꯍꯨ ꯍꯥꯠꯀꯦ꯫ ꯃꯁꯤꯒꯤ ꯍꯤꯗꯥꯛꯁꯦ ꯍꯨ ꯆꯦꯟꯗꯕ ꯃꯤꯅꯒ ꯆꯥꯔꯨꯕ ꯃꯤꯗꯣ ꯈꯨꯗꯛꯇ ꯑꯗꯨꯝ ꯎꯔꯣꯡ ꯊꯣꯡ ꯂꯥꯜꯂꯦ ꯍꯥꯏꯔꯤ꯫ ꯑꯩꯒꯤ ꯑꯪꯀꯗ ꯂꯝꯕꯤꯁꯦ ꯁꯣꯝꯗ ꯈꯨꯠ ꯊꯤꯜꯂꯤ, ꯑꯗꯨꯅ ꯁꯣꯝꯗ ꯆꯠꯄ ꯇꯥꯕꯅꯤ꯫" ꯇꯣꯝꯄꯣꯛ ꯍꯥꯏꯔꯤꯕ ꯅꯨꯄꯥ ꯑꯁꯤ ꯁꯤꯟꯐꯝ ꯁꯨꯕ ꯃꯤꯑꯣꯏ ꯑꯃꯅꯤ꯫ ꯃꯁꯥ ꯃꯎ ꯐꯅꯁꯨ ꯂꯩꯕ, ꯑꯅꯥ ꯂꯥꯌꯦꯡꯒꯤ ꯍꯤꯗꯥꯛ ꯂꯥꯡꯊꯛꯁꯨ ꯄꯨꯊꯣꯛꯄ, ꯂꯥꯏ ꯇꯤꯟꯒꯤ ꯊꯕꯛ ꯊꯧꯔꯝ ꯀꯌꯥꯁꯨ ꯇꯧꯔꯤꯕ ꯃꯤꯑꯣꯏꯅꯤ꯫ ꯇꯣꯝꯄꯣꯛꯇꯨ ꯂꯝꯕꯤꯗ ꯆꯠꯅ ꯆꯠꯅ, "ꯃꯅꯤꯖꯥꯎ ꯍꯥꯏꯕ꯭ꯔꯥ ꯉꯁꯥꯏꯒꯤ ꯑꯍꯜꯗꯣ? ꯑꯃꯅ ꯋꯥꯡꯂꯦꯟ ꯍꯥꯏꯕꯅꯤꯀꯣ꯫ ꯃꯅꯤꯖꯥꯎꯒꯤ ꯃꯆꯥꯅꯨꯄꯤ ꯋꯥꯡꯂꯦꯟꯅ ꯍꯥꯠꯈꯤ ꯍꯥꯏꯕ꯫ ꯑꯣꯖꯥ ꯅꯨꯄꯤꯗꯨꯁꯨ ꯋꯥꯡꯂꯦꯟꯅ ꯑꯣꯖꯥ ꯑꯣꯏꯕ, ꯃꯍꯩ ꯇꯝꯂꯤꯕ ꯃꯍꯩꯁꯪ ꯑꯗꯨꯗ ꯑꯣꯖꯥ ꯑꯣꯏ ꯍꯥꯏꯕ꯫ ꯃꯅꯤꯖꯥꯎꯅ ꯀꯤꯕꯗꯒꯤ ꯃꯆꯤꯜ ꯊꯣꯛꯇꯕꯅꯤꯁꯨ ꯍꯥꯏꯕ꯫ ꯃꯅꯤꯖꯥꯎ ꯂꯩꯈꯤꯗ꯭ꯔꯕ ꯅꯨꯄꯤ ꯃꯆꯥ ꯑꯃꯒꯤ ꯃꯄꯥꯅꯤ꯫ ꯑꯗꯨꯕꯨ ꯃꯅꯤꯖꯥꯎ ꯅꯨꯄꯥꯗꯤ ꯅꯠꯇ꯭ꯔꯦ, ꯁꯤꯕꯒꯤ꯫ ꯃꯔꯝꯗꯤ ꯃꯥꯒꯤ ꯅꯨꯄꯤꯗ ꯈꯨꯗꯣꯡꯊꯤꯕ ꯑꯃꯨꯛ ꯇꯥꯒꯗ꯭ꯔꯥ ꯈꯟꯕꯗꯒꯤ꯫ ꯑꯗꯨ ꯑꯣꯏꯕ ꯇꯥꯔꯕꯗꯤ ꯃꯈꯥ ꯇꯥꯅ ꯂꯩꯀꯥꯏꯁꯤꯗ, ꯈꯨꯜ ꯑꯁꯤꯗ ꯃꯤꯁꯤ ꯃꯤꯅꯥ ꯑꯃꯨꯛ ꯍꯟꯅ ꯊꯣꯛꯇꯅꯕ ꯃꯤꯍꯥꯠꯄꯗꯣ ꯍꯥꯠꯇꯣꯛꯄ ꯇꯥꯕꯅꯤ ꯑꯩꯅ꯫ ꯊꯥꯡꯖꯧꯁꯤꯅ ꯃꯁꯥꯗꯣ ꯆꯕꯠ ꯆꯕꯠ ꯍꯥꯏꯒꯠꯄ ꯇꯥꯕꯅꯤ꯫" ꯁꯣꯝꯗ ꯇꯣꯝꯄꯣꯛꯀꯤ ꯅꯨꯄꯤ ꯏꯕꯦꯝꯃꯗꯨ ꯈꯦꯗꯥꯒꯤ ꯅꯨꯄꯤ ꯑꯃꯗꯤ ꯈꯦꯗꯥꯒ ꯄꯨꯟꯅ ꯐꯝꯂꯤ꯫ ꯏꯕꯦꯝꯃꯅ, "ꯕꯥꯖꯤ, ꯃꯤꯁꯤ ꯃꯤꯅꯥ ꯑꯃꯨꯛ ꯊꯣꯛꯀꯗꯣꯏꯔꯥ?" ꯃꯦꯝꯇꯣꯟꯅ, "ꯀꯔꯤ ꯃꯤ ꯁꯤꯕ ꯍꯥꯏꯕ? ꯃꯣꯏ ꯃꯄꯥ ꯏꯕꯦꯝꯃꯅ ꯍꯥꯏꯔꯤꯁꯤ ꯀꯔꯤꯅꯣ? ꯑꯩꯈꯣꯏ ꯏꯕꯦꯝꯃꯗꯣ ꯀꯩꯗꯧꯔꯦ ꯍꯥꯏꯕꯅꯣ?" ꯏꯕꯦꯝꯃꯅ, "ꯏꯃꯥ, ꯑꯩꯅ ꯍꯥꯏꯕꯗꯤ ꯅꯆꯥꯅꯨꯄꯥꯗꯣ ꯍꯥꯏꯕꯅꯤ꯫ ꯃꯁꯤꯡ ꯐꯠꯇꯕꯅꯤ ꯅꯆꯥꯅꯨꯄꯥꯗꯣ꯫ ꯁꯤꯅꯤ ꯅꯥꯅꯤ ꯈꯪꯗꯕꯅꯤ, ꯑꯔꯥꯟꯕ ꯇꯧꯕ ꯌꯥꯗꯕꯅꯤ꯫ ꯅꯨꯄꯤ ꯑꯉꯥꯡꯗ ꯈꯨꯠ ꯊꯥꯔꯨꯕ ꯃꯤꯗꯨꯗꯤ ꯃꯥꯅ ꯂꯦꯝꯅ ꯈꯛ ꯊꯥꯔꯝꯂꯔꯣꯏ ꯕꯥꯖꯤ꯫ ꯃꯔꯝ ꯃꯌꯥꯝꯁꯤ ꯈꯪꯕꯅꯅꯤ ꯂꯩꯀꯥꯏꯒꯤ ꯏꯟꯗꯣꯝꯆꯥꯅ ꯊꯑꯣꯏꯅ ꯌꯨꯝꯗ ꯆꯪꯉꯒ ꯄꯥꯎ ꯇꯝꯂꯝꯂꯤꯕꯁꯤ꯫" ꯈꯦꯗꯥꯅ, "ꯏꯕꯦꯝꯃ, ꯑꯗꯨꯛ ꯌꯥꯝꯅ ꯐꯠꯇ꯭ꯔꯕ ꯃꯤꯑꯣꯏꯁꯤꯡꯗꯣ ꯍꯥꯠꯇꯣꯛꯂꯒ ꯊꯝꯂꯝꯕ ꯑꯣꯏꯁꯅꯨ꯫ ꯀꯔꯤꯒꯨꯝꯕ ꯑꯩꯒꯤ ꯏꯆꯥꯅ ꯂꯥꯏꯕꯛ ꯊꯤꯔꯝꯂꯕ ꯃꯤꯐꯠꯇ ꯑꯗꯨꯕꯨ ꯁꯧꯒꯠꯇꯨꯅ ꯋꯥ ꯉꯥꯡꯂꯛꯄ ꯃꯤꯑꯣꯏ ꯈꯨꯗꯤꯡꯃꯛ ꯑꯩꯅ ꯂꯦꯝꯅ ꯑꯝꯇ ꯊꯥꯔꯣꯏ꯫ ꯏꯆꯥꯗ ꯇꯥꯔꯤꯕ ꯗꯁꯥ ꯑꯗꯨꯃꯛ ꯇꯥꯍꯟꯒꯅꯤ꯫ ꯂꯥꯏ ꯁꯥꯟꯅꯔꯒ ꯍꯥꯠꯀꯅꯤ ꯑꯩꯅ ꯃꯣꯏꯁꯨ꯫" ꯏꯕꯦꯝꯃꯅ, "ꯕꯥꯖꯤ, ꯂꯥꯏꯒꯤ ꯊꯧꯒꯜ ꯇꯧꯕ ꯏꯅꯥꯎꯅꯨꯄꯤꯅꯤ꯫ ꯂꯥꯏꯅ ꯁꯣꯏꯗꯅ ꯀꯟꯒꯅꯤ ꯃꯥꯕꯨ꯫ ꯏꯃꯥ, ꯅꯁꯨꯁꯤ ꯇꯨꯝꯈ꯭ꯔ ꯃꯥꯜꯂꯦ꯫ ꯐꯃꯨꯡꯗ ꯑꯝꯇ ꯊꯥꯡꯖꯤꯜꯂꯨꯒꯦ꯫" "ꯍꯣꯏ, ꯍꯣꯏ, ꯅꯅꯥꯎꯅꯨꯄꯤꯒꯤ ꯐꯃꯨꯡꯗꯅꯦ ꯇꯨꯝꯒꯦꯁꯨ ꯇꯨꯝꯍꯜꯂꯨ, ꯑꯩꯒꯤꯗ ꯇꯨꯝꯒꯦꯁꯨ ꯇꯨꯝꯍꯜꯂꯨ꯫" ꯈꯦꯗꯥꯅ, "ꯑꯣꯟꯊꯣꯛꯄ ꯃꯇꯧꯅꯤꯗꯀꯣ꯫ ꯏꯆꯥꯅꯨꯄꯥ ꯑꯃꯈꯛ ꯄꯣꯛꯆꯔꯝꯂꯕꯗꯤ ꯉꯁꯤ ꯃꯤꯅ ꯂꯥꯛꯆꯔꯤꯁꯤ ꯂꯥꯛꯆꯔꯝꯂꯣꯏꯀꯣ꯫" ꯏꯕꯦꯝꯃꯅ, "ꯕꯥꯖꯤ, ꯅꯨꯄꯥ ꯉꯥꯛꯀꯤ ꯋꯥ ꯅꯠꯇꯦ꯫ ꯏꯆꯥ ꯌꯥꯝꯗꯕ ꯍꯥꯏꯕꯁꯦ ꯁꯥꯒꯩ ꯃꯨꯊꯠꯄ ꯍꯧꯔꯕꯅꯤ꯫ ꯅꯨꯄꯤ ꯉꯥꯛꯇ ꯄꯣꯛꯂꯦ ꯍꯥꯏꯔꯁꯨ ꯃꯆꯤꯟ ꯃꯅꯥꯎꯗꯤ ꯃꯁꯤꯡ ꯌꯥꯝꯂꯤꯕꯅꯤ꯫ ꯅꯨꯄꯥ ꯄꯣꯛꯄ ꯍꯥꯏꯕꯗꯨꯅ ꯂꯥꯏꯕꯛꯀꯤ ꯋꯥꯅꯤ꯫ ꯅꯨꯄꯥ ꯄꯥꯝꯃꯤ ꯍꯥꯏꯗꯨꯅꯁꯨ ꯅꯤꯉꯣꯜ ꯌꯥꯎꯗꯕ ꯏꯃꯨꯡꯕꯨ ꯀꯔꯤꯗ ꯅꯨꯡꯉꯥꯏꯔꯝꯗꯣꯏꯅꯣ? ꯅꯨꯄꯤ ꯉꯥꯛꯇ ꯂꯩꯕ ꯏꯃꯨꯡꯁꯨ ꯅꯨꯡꯉꯥꯏꯐꯝ ꯈꯪꯕ ꯅꯠꯇꯦ꯫ ꯃꯔꯝꯁꯤꯅ ꯅꯨꯄꯥ ꯉꯥꯛꯇ ꯄꯣꯛꯅꯤ ꯅꯠꯇ꯭ꯔꯒ ꯅꯨꯄꯤ ꯉꯥꯛꯇ ꯄꯣꯛꯀꯅꯤ ꯍꯥꯏꯕꯒꯤ ꯃꯤꯄꯥꯏ ꯋꯥꯈꯜ ꯊꯥꯗꯣꯛꯃꯤꯟꯅꯒꯗꯕꯅꯤ꯫ ꯑꯉꯥꯡ ꯌꯥꯝꯍꯟꯁꯤ, ꯃꯤꯁꯤꯡ ꯌꯥꯝꯍꯟꯁꯤ, ꯃꯤꯅ ꯂꯥꯛꯆ ꯈꯨꯗꯨꯝ ꯆꯟꯕ ꯉꯝꯗꯅꯕ꯫" ꯃꯦꯝꯇꯣꯟꯅ, "ꯈꯨꯟꯅꯥꯏꯁꯦ ꯍꯤꯡꯕ ꯁꯣꯏꯔꯕꯅꯤꯀꯣ ꯏꯕꯦꯝꯃ, ꯌꯨꯝꯕꯥꯜꯂꯣꯟ ꯁꯣꯏꯔꯕꯅꯤ꯫ ꯏꯆꯥ ꯌꯥꯎꯗꯕ ꯑꯩꯒꯤ ꯑꯄꯤꯛꯄ ꯅꯨꯡꯉꯥꯏꯕ ꯏꯃꯨꯡꯅꯤ ꯈꯟꯅꯔꯝꯕ ꯃꯄꯥ ꯃꯃꯥ ꯀꯌꯥ ꯑꯃꯈꯛ ꯄꯣꯛꯄ ꯃꯆꯥꯗꯣ ꯂꯥꯏꯕꯛ ꯊꯤꯕ ꯊꯧꯗꯣꯛ ꯑꯃꯗ ꯂꯩꯈꯤꯗꯕꯗ ꯃꯃꯥ ꯃꯄꯥ ꯀꯌꯥ ꯑꯉꯥꯎꯕꯒꯨꯝ ꯃꯆꯥ ꯅꯤꯡꯁꯤꯡꯂꯒ ꯀꯞꯂꯒ ꯃꯄꯨꯟꯁꯤ ꯂꯦꯟꯕ ꯀꯌꯥꯅꯤ꯫ ꯑꯗꯨꯅ ꯏꯕꯦꯝꯃ, ꯅꯨꯄꯤ 100 ꯄꯣꯛꯑꯁꯨ ꯑꯉꯥꯡꯗꯤ ꯌꯥꯝꯅ ꯄꯣꯛꯎꯀꯣ, ꯁꯥꯒꯩ ꯆꯥꯎꯍꯟꯁꯤ꯫" ꯏꯕꯦꯝꯃꯗꯨ ꯃꯆꯥꯗꯨ ꯄꯝꯂꯒ, "ꯏꯃꯥꯒꯤ ꯄꯥꯎꯇꯥꯛ ꯅꯃꯧ ꯏꯟꯖꯒꯦ꯫ ꯏꯃꯥ, ꯅꯁꯨꯁꯦ ꯑꯝꯇ ꯊꯝꯖꯔꯨꯒꯦ꯫" ꯋꯥꯡꯂꯦꯟꯗꯨ ꯌꯥꯏꯐꯕꯤ ꯑꯃꯗꯤ ꯊꯥꯅꯤꯜꯒꯤ ꯃꯅꯥꯛꯇ ꯃꯩ ꯑꯆꯧꯕ ꯑꯃ ꯍꯧꯒꯠꯂꯛꯏ, ꯑꯗꯨꯒ ꯁꯤꯡ ꯑꯆꯧ ꯑꯆꯧꯕ ꯈꯔ ꯍꯥꯞꯆꯤꯜꯂꯒ, "ꯂꯣꯏꯔꯅꯤ ꯉꯁꯤꯗꯤ, ꯑꯩꯅ ꯎꯆꯦꯛ ꯌꯥꯏꯕꯗꯧ ꯌꯥꯏꯔꯒ ꯍꯥꯠꯄ ꯇꯥꯔꯦ꯫ ꯑꯦ, ꯊꯥꯅꯤꯜꯁꯤꯗꯤ ꯀꯤꯕꯤꯒꯁꯨ ꯇꯧꯔꯤꯅꯦ, ꯍꯥ? ꯑꯩ, ꯌꯥꯏꯐꯕꯤ, ꯅꯪꯗꯤ ꯀꯔꯤ ꯈꯜꯂꯤ ꯍꯧꯖꯤꯛ, ꯍꯥ? ꯅꯪ ꯍꯥꯟꯅ ꯃꯩꯗ ꯌꯥꯏꯕ꯭ꯔꯥ? ꯅꯠꯇ꯭ꯔꯒ ꯑꯣꯏꯗꯕ ꯀꯣꯔꯐꯨ ꯑꯃ ꯖꯣꯔꯣ ꯖꯣꯔꯣ ꯍꯩꯗꯣꯛꯈꯩ ꯉꯥꯡꯕ ꯊꯥꯅꯤꯜ ꯅꯪ ꯍꯥꯟꯅ ꯅꯊꯕꯥꯛꯇꯣ ꯌꯥꯏꯕ꯭ꯔꯥ, ꯍꯥ?" ꯊꯥꯅꯤꯜꯅ ꯀꯤꯗꯕ ꯁꯥꯔꯒ, "ꯏꯇꯥꯎ, ꯑꯩꯗꯤ ꯅꯪꯒꯤ ꯅꯇꯦꯡ ꯐꯖꯅ ꯄꯥꯡꯂꯒ ꯂꯥꯛꯈꯤꯕꯅꯤꯀꯣ꯫ ꯅꯪꯅ ꯃꯍꯩꯔꯣꯏ ꯑꯃ ꯏꯖꯠ ꯂꯧꯔꯒ ꯍꯥꯠꯂꯒ ꯏꯁꯤꯡꯗ ꯅꯝꯁꯤꯜꯂꯒ ꯏꯁꯤꯡꯗ ꯂꯥꯏ ꯂꯧꯕ ꯁꯥꯔꯒ ꯍꯥꯠꯄꯗꯣ, ꯑꯗꯨꯁꯨ ꯑꯩꯅ ꯃꯤ ꯂꯥꯛꯄ꯭ꯔꯅ ꯁꯦꯟꯅꯕꯅꯤꯀꯣ꯫ ꯑꯗꯣ ꯅꯪ ꯀꯥꯎꯔꯕ ꯍꯥꯏꯕ? ꯍꯥ, ꯏꯇꯥꯎꯕꯤ, ꯅꯪ ꯀꯥꯎꯔꯕꯗꯣ?" ꯌꯥꯏꯐꯕꯤꯗꯨ ꯊꯥꯅꯤꯜꯗ ꯀꯤꯅ ꯌꯦꯡꯂꯒ ꯀꯤꯗꯕ ꯁꯥꯅ, "ꯇꯥꯝꯆꯥ, ꯅꯪ ꯃꯊꯪꯗꯤ ꯑꯗꯥꯏꯅ ꯇꯧꯔꯅꯨꯀꯣ꯫ ꯃꯤꯐꯠꯇꯁꯤꯅ ꯇꯥꯝꯆꯥꯕꯨ ꯃꯥꯡꯍꯟꯒꯗꯧꯔꯦ꯫ ꯇꯥꯝꯆꯥ, ꯅꯪ ꯋꯥꯈꯜ ꯇꯥꯔꯣꯕ꯫" ꯋꯥꯡꯂꯦꯟꯗꯤ ꯌꯥꯏꯐꯕꯤꯒꯤ ꯈꯗ꯭ꯔꯛꯇꯨ ꯇꯥꯔꯒ ꯅꯣꯛꯂꯤ꯫ ꯋꯥꯡꯂꯦꯟꯅ, "ꯅꯁꯥ ꯅꯁꯥ ꯍꯤꯡꯅꯕ ꯅꯪꯒꯤ ꯅꯪꯒꯤ ꯍꯩꯖꯕꯤ ꯃꯤꯠꯀꯤ ꯀꯨꯝꯍꯩ ꯁꯥꯟꯅꯖꯍꯧꯔꯣꯀꯣ꯫ ꯊꯥꯅꯤꯜ, ꯅꯪꯁꯨ ꯀꯤꯕ ꯍꯦꯟꯃꯟꯗꯅ ꯅꯪꯁꯨ ꯂꯣꯏꯅ ꯍꯦꯛ ꯍꯥꯏꯗꯣꯔꯛꯏ꯫ ꯑꯗꯨꯅ ꯅꯪ ꯍꯥꯟꯅ ꯃꯩꯗ ꯂꯧꯊꯣꯛꯄ ꯇꯥꯔꯦ꯫" ꯊꯥꯅꯤꯜꯗꯨ ꯁꯨꯁꯨ ꯀꯞꯄꯛꯏ꯫ ꯃꯁꯥ ꯀꯟꯖꯅꯕ ꯑꯃꯨꯛ ꯉꯥꯡꯂꯛꯏ꯫ "ꯏꯇꯥꯎꯕꯤ, ꯑꯩꯗꯤ ꯅꯪꯒꯤ ꯅꯇꯦꯡ ꯌꯥꯝ ꯄꯥꯡꯕꯅꯤꯀꯣ꯫ ꯌꯥꯏꯐꯕꯤꯒꯤ ꯃꯀꯣꯛꯇ ꯎꯇꯨꯞꯅ ꯑꯍꯥꯟꯕ ꯊꯣꯝꯕꯗꯨꯁꯨ ꯑꯩꯅꯅꯤꯀꯣ꯫ ꯃꯌꯥꯗ ꯆꯩꯅ ꯊꯤꯟꯒꯦ ꯇꯧꯕꯗꯨꯁꯨ ꯑꯩꯅꯅꯤꯀꯣ꯫ ꯑꯗꯨꯗ ꯅꯪꯅ ꯊꯥꯡꯅ ꯊꯤꯟꯕ ꯍꯥꯟꯈꯤꯕꯩ ꯋꯥꯅꯤ꯫" ꯌꯥꯏꯐꯕꯤꯗꯤ ꯊꯥꯅꯤꯜꯅ ꯍꯥꯏꯔꯤꯕꯁꯤꯡꯗꯨ ꯅꯥꯆꯨꯡꯗꯅ ꯇꯥꯕ ꯁꯥꯔꯤ꯫ ꯑꯗꯨꯕꯨ ꯃꯥꯒꯤ ꯊꯃꯣꯏꯗꯗꯤ ꯊꯥꯅꯤꯜꯁꯨ ꯍꯥꯠꯅꯤꯡꯕ ꯐꯥꯎꯔꯤ꯫ ꯌꯥꯏꯐꯕꯤꯗꯨ ꯊꯥꯡꯅ ꯊꯤꯟꯈꯤꯕꯒꯤ ꯆꯩꯅꯥꯗꯨ ꯈꯥꯡꯂꯒ ꯊꯥꯅꯤꯜꯗ, "ꯇꯥ ꯊꯥꯅꯤꯜ, ꯃꯤꯅ ꯌꯥꯅꯕꯁꯨ ꯈꯔ ꯆꯠꯄ ꯇꯥꯕꯅꯤ ꯀꯩꯅꯣ꯫ ꯍꯧꯈꯤꯕꯗꯨꯗꯤ ꯍꯧꯈ꯭ꯔꯦ꯫ ꯑꯗꯨ ꯇꯥ ꯊꯥꯅꯤꯜ, ꯇꯥ ꯋꯥꯡꯂꯦꯟꯅ ꯅꯪ ꯍꯥꯟꯅ ꯍꯥꯠꯀꯅꯤ ꯍꯥꯏꯔꯤꯕꯁꯦ ꯀꯩꯅꯣꯝꯃꯗꯤ ꯈꯟꯅꯕ ꯐꯩꯀꯣ꯫ ꯇꯥ ꯋꯥꯡꯂꯦꯟꯁꯦ ꯑꯃꯨꯛꯇ ꯊꯦꯝꯃꯣ꯫" ꯋꯥꯡꯂꯦꯟꯗꯨ ꯌꯥꯏꯐꯕꯤꯒ ꯊꯥꯅꯤꯜꯒꯗ ꯌꯦꯡꯂꯒ, "ꯏ, ꯃꯣꯏ ꯑꯅꯤꯒꯤ ꯃꯑꯣꯡꯁꯤꯗꯤ ꯐꯅꯕꯨ ꯌꯦꯡꯕ ꯅꯨꯡꯉꯥꯏꯔꯤꯅꯦ꯫ ꯍꯦꯔꯥ, ꯃꯣꯏ ꯑꯅꯤꯒꯤ ꯀꯨꯝꯍꯩꯗꯨ ꯌꯦꯡꯊꯣꯛꯈꯤꯒꯦꯗ꯫ ꯍꯨꯏ ꯍꯧꯗꯣꯡ ꯌꯦꯟꯅꯤꯗꯅ ꯄꯣꯞ ꯄꯣꯞ ꯊꯣꯝꯃꯒ ꯍꯥꯠꯅꯤꯁꯨ ꯅꯠꯇꯦ꯫ ꯑꯩꯈꯣꯏ ꯃꯤꯑꯣꯏꯕ ꯉꯥꯛꯇꯅꯤ꯫ ꯅꯤꯡꯊꯧ ꯄꯥꯜꯂꯤꯉꯩ ꯃꯇꯝꯗ ꯐꯥꯎ ꯃꯤ ꯍꯥꯠꯂꯝꯗꯥꯏ ꯑꯍꯥꯎ ꯑꯍꯥꯎꯕ ꯄꯤꯖꯅꯔꯤꯕꯅꯤ꯫ ꯑꯗꯣ, ꯅꯠꯇꯦ, ꯍꯥꯠꯇꯣꯛ ꯇꯧꯔ ꯃꯤꯗꯨꯕꯨ ꯁꯤꯔꯝꯗꯥꯏꯗꯨꯗ, ꯁꯤꯗꯧꯔꯤꯕ ꯃꯤꯗꯨꯗꯕꯨ ꯅꯪꯒꯤ ꯆꯥꯅꯤꯡꯕ ꯀꯔꯤꯅꯣ ꯍꯥꯏꯌꯨ ꯀꯥꯏꯅ ꯍꯪꯉꯤꯗꯨꯕꯨ? ꯅꯠꯇꯦ, ꯁꯤꯔꯝꯗꯥꯏ ꯃꯤꯗꯨꯅꯕꯨ ꯀꯔꯤꯕꯨ ꯆꯥꯅꯤꯡꯂꯝꯗꯣꯏꯅꯣ ꯍꯥꯏ ꯋꯥꯅꯤ꯫ ꯖꯨꯠ ꯃꯦꯟ ꯆꯥꯗꯕ ꯃꯤꯍꯥꯠ ꯑꯩꯗꯤꯕꯀꯣ꯫" ꯋꯥꯡꯂꯦꯟꯗꯨ ꯃꯇꯣꯝꯇ ꯀꯟꯅ ꯅꯣꯛꯂꯤ꯫ ꯌꯥꯏꯐꯕꯤꯅ ꯈꯪꯉꯤ ꯋꯥꯡꯂꯦꯟꯁꯤ ꯃꯀꯣꯛ ꯆꯥꯛꯏ ꯍꯥꯏꯕ꯫ ꯁꯣꯝꯗ ꯇꯣꯝꯄꯣꯛꯇꯨ ꯆꯠꯂꯝꯕꯗꯒꯤ ꯆꯞ ꯂꯦꯞꯄꯒ, "ꯀꯅꯥꯅꯣ ꯑꯁꯨꯛ ꯀꯟꯅ ꯅꯣꯛꯂꯤꯕꯁꯦ? ꯀꯔꯤꯅꯣ ꯑꯥꯒꯤ ꯄꯥꯜꯂꯣꯏꯗ ꯃꯩꯖꯥꯎ ꯑꯃ ꯊꯥꯕꯒꯨꯝ ꯉꯥꯜꯂꯤꯕꯁꯦ? ꯃꯤ ꯅꯣꯛꯄꯒꯤ ꯃꯈꯣꯜꯁꯤꯁꯨ ꯃꯩꯖꯥꯎ ꯊꯥꯕꯒꯤ ꯃꯉꯥꯜꯂꯣꯝꯗꯒꯤꯅꯤ ꯇꯥꯔꯤꯕꯁꯦ꯫ ꯑꯉꯥꯎꯕ ꯃꯤ ꯑꯃꯗꯤ ꯂꯩꯔꯤ ꯃꯐꯝꯁꯤꯗ꯫ ꯀꯥꯟꯅꯗꯦ, ꯑꯉꯥꯎꯕꯁꯤ ꯐꯥꯔꯒ ꯃꯤ ꯊꯦꯡꯅꯕ꯭ꯔꯥ ꯌꯦꯡꯒꯦ꯫ ꯀꯅꯥ ꯈꯪꯅꯤ, ꯑꯉꯥꯎꯕꯁꯤ ꯋꯥꯡꯂꯦꯟ ꯑꯣꯏꯔꯝꯕꯁꯨ꯫" ꯇꯣꯝꯄꯣꯛꯇꯨ ꯃꯅꯥꯇꯣꯟꯗꯨ ꯁꯨꯠ ꯁꯨꯠ ꯅꯝꯂꯒ, "ꯃꯤ ꯃꯅꯝ ꯅꯠꯇꯦ ꯃꯐꯝꯁꯤ ꯅꯝꯂꯤꯕꯁꯦ꯫ ꯍꯦꯔꯥ, ꯃꯁꯤ ꯋꯥꯡꯂꯦꯟ ꯁꯣꯏꯗꯅ ꯑꯣꯏꯔꯝ ꯇꯥꯏ꯫ ꯃꯁꯤꯗꯤ ꯊꯥꯡꯖꯧꯁꯤꯅ ꯃꯈ꯭ꯋꯥꯡꯁꯦ ꯂꯐꯨ ꯍꯥꯏꯕꯗꯧꯅ ꯍꯥꯏꯗꯠꯂꯨꯔꯒꯦ꯫ ꯃꯉꯛꯁꯝ ꯑꯁꯤꯅ ꯄꯥꯡꯗꯕ ꯑꯍꯜ ꯃꯅꯤꯖꯥꯎꯗ ꯊꯣꯡꯂꯒ ꯆꯥꯎꯔꯣ ꯍꯥꯏꯗꯅ ꯃꯌꯨꯝꯗ ꯍꯦꯛꯇ ꯂꯪꯁꯤꯜꯂꯨꯔ ꯂꯣꯏꯔꯦ꯫ ꯂꯝꯕꯤꯁꯤꯗꯤ ꯑꯣꯟꯊꯣꯛꯅ ꯁꯣꯡꯈ꯭ꯔꯦꯗ꯫ ꯄꯥꯝꯕꯣꯝ ꯐꯩꯒꯜꯁꯤꯅꯁꯨ ꯆꯥꯎꯃꯟꯗꯅ ꯆꯠꯄꯁꯦ ꯃꯁꯥ ꯃꯇꯣꯝꯇ ꯍꯦꯛꯇ ꯐꯟꯗꯣꯔꯛꯄ꯫ ꯑꯩ ꯋꯥꯡ ꯆꯥꯎꯏ ꯀꯥꯏꯁꯦ ꯊꯣꯡꯖꯤꯜꯗ ꯌꯩꯁꯤꯟꯕ ꯀꯥꯟꯗ ꯍꯦꯛꯇ ꯅꯤꯡꯁꯤꯡꯉꯛꯇꯣꯏꯅꯤ꯫ ꯉꯁꯥꯏꯒꯤ ꯂꯤꯟ ꯈꯔꯧꯒꯤ ꯃꯍꯨꯗꯣ ꯐꯗꯤ ꯐꯩꯕꯣ꯫ ꯑꯋꯥꯊꯕꯤ ꯑꯁꯪꯕ ꯈꯔ ꯆꯥꯁꯤꯜꯂꯗꯤꯅꯦ, ꯅꯦ ꯍꯦꯛ ꯇꯥꯅꯤꯁꯦ꯫ ꯂꯤꯟꯅ ꯆꯤꯛꯑꯗꯤ ꯑꯋꯥꯊꯕꯤ ꯆꯥꯒꯗꯕꯅꯤ꯫ ꯃꯤꯒꯁꯦ ꯄꯪꯐꯨꯗ ꯐꯨꯅꯤꯡꯕ ꯑꯃ ꯐꯥꯎꯔꯛꯏ ꯏꯁꯥꯁꯦ꯫ ꯌꯦꯔꯥ, ꯗꯣꯡ ꯗꯣꯡ ꯍꯦꯛꯇ ꯁꯦꯠꯆꯤꯟꯈ꯭ꯔ ꯂꯣꯏꯔꯁꯤꯕꯨ꯫ ꯇꯣꯝꯄꯣꯛꯇꯨ ꯂꯤꯟꯅ ꯆꯤꯛꯄꯗꯒꯤ ꯃꯀꯣꯛ ꯈꯔ ꯉꯥꯎꯔꯦ, ꯑꯗꯨꯕꯨ ꯃꯥꯒꯤ ꯍꯤꯗꯥꯛ ꯑꯃ ꯆꯥꯈꯤꯕꯗꯨꯅ ꯀꯥ ꯍꯦꯟꯅ ꯉꯥꯎꯕꯗꯤ ꯉꯝꯗ꯭ꯔꯦ꯫ ꯇꯣꯝꯄꯣꯛꯇꯨ ꯂꯤꯟꯒꯤ ꯍꯨꯗꯨꯅ ꯃꯁꯥꯗꯨ ꯑꯐꯤꯡ ꯑꯐꯥꯏ ꯍꯦꯜꯂꯛꯄꯒꯨꯝ ꯑꯀꯤ ꯑꯈꯪ ꯍꯦꯟꯅ ꯂꯩꯇꯅ ꯋꯥꯡꯂꯦꯟ ꯂꯩꯔꯤꯕ ꯃꯐꯝꯗꯨ ꯇꯝꯅ ꯆꯪꯁꯤꯜꯂꯛꯏ꯫ ꯁꯣꯝꯗ ꯋꯥꯡꯂꯦꯟꯅ ꯑꯣꯖꯥ ꯑꯣꯏꯔꯝꯕ ꯃꯍꯩꯁꯪ ꯑꯗꯨꯒꯤ ꯂꯩꯀꯥꯏꯗꯅꯤ ꯃꯅꯤꯆꯥꯎꯅ ꯂꯥꯛꯂꯤꯕꯁꯤ꯫ ꯃꯅꯤꯆꯥꯎꯅ, "ꯃꯁꯥ ꯐꯕ, ꯋꯥꯡ ꯆꯥꯎꯕ ꯅꯍꯥꯗꯨꯅ ꯑꯩꯕꯨ ꯑꯗꯨꯛ ꯍꯛꯅ ꯄꯥꯡꯗꯕꯒꯨꯝ ꯆꯩꯔꯝꯕꯗꯨꯗꯤ ꯑꯩꯕꯨ ꯏꯆꯥꯒꯤ ꯃꯄꯥ ꯑꯣꯏꯅ ꯀꯌꯥꯝ ꯇꯣꯟꯅ ꯍꯤꯡꯂꯕ ꯃꯤꯅꯣ? ꯑꯩ ꯃꯍꯩꯁꯪꯗ ꯆꯪꯂꯣꯏ꯫ ꯑꯣꯖꯥ ꯅꯨꯄꯤ ꯊꯕꯥꯒꯤꯗ ꯆꯪꯂꯒ ꯃꯥꯒꯤ ꯅꯨꯄꯥ ꯏꯪꯕꯒ ꯋꯥꯔꯤ ꯁꯥꯒꯅꯤ꯫ ꯑꯗꯣ ꯏꯪꯕꯗꯤ ꯑꯩꯒ ꯑꯃꯨꯛꯇ ꯊꯦꯡꯅꯕ ꯅꯠꯇꯦ꯫ ꯏꯔꯥ, ꯏꯪꯕꯒ ꯑꯩꯒ ꯊꯦꯡꯅꯗ꯭ꯔꯒ ꯀꯔꯤ ꯇꯧꯔꯤ ꯍꯥꯏꯕꯅꯣ? ꯍꯥ? ꯊꯕꯥꯒ ꯊꯦꯡꯅꯔꯒ ꯅꯠꯇ꯭ꯔꯣ ꯈꯪꯅꯗꯣꯏꯁꯦ?" ꯃꯅꯤꯖꯥꯎꯗꯨ ꯃꯇꯣꯝꯇ ꯋꯥꯔꯤ ꯁꯥꯅ ꯁꯥꯅ ꯂꯥꯛꯄꯗ ꯂꯝꯕꯤꯗ ꯃꯤ 100ꯃꯨꯛ ꯂꯥꯞꯅ ꯂꯥꯛꯄꯒꯨꯝꯅ ꯃꯅꯤꯖꯥꯎꯅ ꯃꯥꯒꯤ ꯃꯃꯤꯠꯇ ꯎꯏ꯫ ꯃꯅꯤꯖꯥꯎꯗꯨ ꯃꯁꯝ ꯃꯅꯥ ꯌꯨꯡꯉꯤ꯫ "ꯏꯁ! ꯋꯥꯡꯂꯦꯟꯒꯤ ꯃꯤꯁꯤꯡꯁꯤꯗꯤ ꯑꯣꯟꯊꯣꯛꯅ ꯌꯥꯝꯈ꯭ꯔꯦ ꯂꯥꯛꯂꯤꯕꯁꯤꯗꯤ꯫ ꯃꯣꯏꯕꯨ ꯌꯨꯝꯗ ꯍꯟꯈꯤꯕꯅ ꯐꯗꯧꯔꯤꯕ꯭ꯔꯥ?" ꯃꯅꯤꯖꯥꯎꯗꯨ ꯃꯌꯨꯝꯂꯣꯝꯗ ꯂꯩꯔꯒ ꯆꯠꯂꯤ, ꯑꯗꯨꯒ ꯆꯞ ꯂꯥꯎꯅ ꯑꯃꯨꯛ ꯂꯦꯞꯄꯒ, "ꯀꯔꯤꯒꯤꯅꯣ ꯑꯩꯅ ꯑꯁꯨꯛ ꯌꯥꯝꯅ ꯄꯥꯡꯗ꯭ꯔꯤꯕꯁꯦ? ꯑꯩꯒꯤ ꯅꯨꯡꯁꯤꯕꯤ ꯏꯆꯥ ꯑꯃꯁꯨ ꯁꯥ ꯉꯥꯒꯤ ꯂꯤꯆꯠ ꯆꯠꯂꯒ ꯍꯥꯠꯇꯣꯛꯄꯤꯈ꯭ꯔꯕ, ꯑꯗꯨꯒ ꯑꯩꯅ ꯑꯍꯤꯡ ꯀꯌꯥ ꯏꯆꯥꯒꯤ ꯃꯃꯥꯒ ꯀꯞꯃꯤꯟꯅꯈꯤꯕ, ꯏꯆꯥꯒꯤ ꯃꯃꯥꯁꯨ ꯑꯉꯥꯎꯕꯤꯒꯨꯝ ꯉꯁꯤꯁꯨ ꯍꯤꯡꯂꯤ ꯏꯆꯥꯒꯤ ꯋꯥꯈꯜꯗ꯫ ꯑꯩꯅ ꯈꯟꯕꯗꯤ ꯑꯇꯩ ꯀꯔꯤꯁꯨ ꯅꯠꯇꯦ, ꯋꯥꯡꯂꯦꯟ ꯀꯧꯕ ꯅꯨꯄꯥꯁꯦ ꯇꯧꯕ ꯉꯝꯕ ꯃꯤꯅꯤ꯫ ꯏꯆꯥꯗꯤ ꯂꯥꯏ ꯑꯣꯟꯈ꯭ꯔꯦ, ꯑꯗꯨꯕꯨ ꯃꯇꯨ ꯁꯣꯟꯕ ꯑꯩꯅ ꯑꯩꯒꯤ ꯏꯆꯥꯒꯤ ꯃꯃꯥꯕꯨꯗꯤ ꯀꯟꯅꯤꯡꯏ꯫ ꯃꯤꯆꯪ ꯂꯩꯕ, ꯃꯔꯜ ꯋꯥꯠꯇꯕ ꯃꯤꯅ ꯇꯧꯕ ꯉꯝꯗꯕ ꯀꯔꯤ ꯂꯩꯕꯒꯦ?" ꯃꯅꯤꯖꯥꯎꯗꯣ ꯈꯪꯄ꯭ꯔꯦꯛ ꯑꯃꯨꯛ ꯈꯪ, "ꯍꯧꯖꯤꯛꯀꯤ ꯃꯤꯁꯤꯡꯗꯨꯗꯤ ꯀꯗꯣꯝꯗ ꯆꯠꯈ꯭ꯔꯦ? ꯑꯩ ꯊꯕꯥꯍꯣꯏꯗ ꯊꯨꯅ ꯆꯠꯇꯕ ꯌꯥꯗꯦ꯫" ꯃꯅꯤꯖꯥꯎꯗꯨ ꯊꯕꯥꯒꯤ ꯂꯩꯀꯥꯏ ꯈꯨꯜ ꯇꯝꯅ ꯄ꯭ꯔꯞ ꯄ꯭ꯔꯞ ꯆꯠꯈꯤ꯫ ꯈꯦꯗꯥꯒ ꯃꯦꯝꯇꯣꯟꯒ ꯏꯕꯦꯝꯃꯒ ꯃꯣꯏ ꯑꯍꯨꯝꯁꯨ ꯊꯣꯡꯒꯥꯜꯗ ꯂꯦꯞꯄꯒ ꯈꯦꯗꯥꯅ, "ꯃꯦꯝꯇꯣꯟ, ꯑꯩ ꯌꯨꯝꯗ ꯂꯩꯕ ꯌꯥꯝꯅ ꯋꯥꯔꯦ꯫ ꯑꯩ ꯂꯩꯀꯥꯏ ꯇꯥꯅꯕ ꯀꯥꯡꯁꯤ ꯈꯤꯡꯂꯒ ꯃꯤ ꯀꯧꯊꯣꯛꯂꯒ ꯏꯆꯥꯕꯨ ꯀꯣꯏꯅ ꯍꯦꯛꯇ ꯊꯤꯔꯒꯦ ꯈꯜꯂꯤ꯫ ꯋꯥꯡꯂꯦꯟ ꯍꯥꯏꯔꯤꯕ ꯁꯥꯗꯣ ꯃꯤꯠꯅ ꯎꯕꯒ ꯍꯥꯠꯀꯦ ꯈꯜꯂꯤ ꯑꯩꯅ꯫" ꯁꯣꯝꯗ ꯋꯥꯡꯂꯦꯟꯒꯤ ꯃꯅꯥꯛꯇꯁꯨ ꯇꯣꯝꯄꯣꯛ ꯌꯧꯁꯤꯜꯂꯝꯃꯤ꯫ ꯋꯥꯡꯂꯦꯟꯅ ꯌꯥꯏꯐꯕꯤ ꯍꯥꯠꯄ ꯅꯪꯗ꯭ꯔꯤꯉꯩ ꯇꯣꯝꯄꯣꯛꯅ ꯋꯥꯡꯂꯦꯟꯗꯨ ꯇꯣꯠꯄ ꯍꯧꯈ꯭ꯔꯦ꯫ ꯌꯥꯏꯐꯕꯤꯗꯨ ꯇꯣꯝꯄꯣꯛ ꯎꯕꯗ, "ꯇꯥ ꯇꯣꯝꯄꯣꯛ, ꯑꯁꯤ ꯈꯔ ꯊꯨꯅ ꯑꯝꯇ ꯍꯥꯠꯇꯣꯛꯄꯤꯌꯣ꯫ ꯑꯩ ꯌꯥꯝ ꯀꯤꯔꯦ ꯇꯥ ꯇꯣꯝꯄꯣꯛ, ꯑꯩ ꯌꯥꯝꯅ ꯀꯤꯔꯦ꯫ ꯃꯥꯅ ꯍꯥꯠꯂꯤꯕ ꯃꯍꯩ ꯇꯝꯕ ꯅꯨꯄꯤ ꯃꯆꯥꯁꯦ ꯑꯃꯈꯛ ꯅꯠꯇꯦ, ꯑꯍꯨꯝꯅꯤ꯫ ꯑꯉꯥꯡ ꯑꯍꯨꯝꯗꯣ ꯃꯥꯅ ꯅꯠꯇꯕꯤ ꯂꯤꯆꯠ ꯆꯠꯂꯒ ꯏꯁꯤꯡꯅ ꯅꯝꯁꯤꯜꯂꯒ ꯍꯥꯠꯄꯅꯦ꯫ ꯑꯉꯥꯡ ꯑꯃꯗꯤ ꯑꯉꯥꯡꯗꯨꯅ ꯃꯥꯒꯤ ꯏꯃꯨꯡ ꯃꯅꯨꯡꯒ ꯈꯠꯅ ꯆꯩꯅꯕꯒꯤ ꯈꯨꯗꯣꯡꯆꯥꯕ ꯂꯧꯔꯒ ꯑꯉꯥꯡꯗꯨꯗ ꯃꯥꯅ ꯁꯥ ꯉꯥꯒꯤ ꯂꯤꯆꯠ ꯆꯠꯂꯕ ꯃꯇꯨꯡ ꯊꯧꯔꯤ ꯌꯥꯟꯁꯤꯜꯂꯒ ꯍꯥꯠꯄꯅꯤ꯫ ꯑꯗꯨꯒ ꯃꯥꯅ ꯂꯥꯏ ꯑꯣꯛꯅꯕꯅꯦ ꯍꯥꯏꯖꯤꯜꯂꯒ ꯅꯨꯄꯤ ꯃꯆꯥ ꯑꯗꯨꯗ ꯁꯥ ꯉꯥꯒꯤ ꯂꯝꯆꯠ ꯆꯠꯂꯒ ꯃꯥꯅ ꯂꯥꯏꯌꯦꯡꯕꯅꯦ ꯍꯥꯏꯖꯤꯜꯂꯒ ꯃꯤ ꯁꯤꯕ ꯌꯥꯕ ꯍꯤꯗꯥꯛ ꯊꯥꯖꯤꯜꯂꯒ ꯍꯥꯠꯄꯅꯦ꯫ ꯏꯆꯦ ꯊꯕꯥꯅ ꯑꯩꯉꯣꯟꯗ ꯋꯥꯔꯤ ꯂꯣꯏꯅ ꯂꯤꯔꯛꯑꯦ, ꯇꯥ ꯇꯣꯝꯄꯣꯛ꯫ ꯋꯥꯡꯂꯦꯟꯗꯨ ꯌꯥꯏꯐꯕꯤꯒꯤ ꯃꯅꯥꯛꯇ ꯍꯣꯠꯇꯅ ꯆꯦꯟꯁꯤꯟꯈꯤ꯫ ꯇꯣꯝꯄꯣꯛꯅ ꯃꯥꯒꯤ ꯊꯥꯡꯖꯧꯗꯨ ꯋꯥꯡꯂꯦꯟꯗ ꯂꯥꯛꯇ ꯂꯪꯁꯤꯟꯈꯤ꯫ ꯊꯥꯅꯤꯜꯗꯨ ꯀꯟꯅ ꯂꯥꯎꯏ꯫ ꯇꯣꯝꯄꯣꯛꯀꯤ ꯊꯥꯡꯖꯧꯁꯨ ꯋꯥꯡꯂꯦꯟꯗꯗꯤ ꯄꯥꯟꯗ꯭ꯔꯗꯨꯅ ꯊꯥꯅꯤꯜꯒꯤ ꯃꯀꯣꯛꯇ ꯌꯨꯡꯏ꯫ ꯊꯥꯅꯤꯜꯗꯨ ꯏꯛ ꯍꯥꯏꯔꯝꯂꯒ ꯇꯨꯃꯤꯟ ꯂꯩꯈ꯭ꯔꯦ꯫ ꯋꯥꯡꯂꯦꯟꯗꯨ ꯊꯥꯅꯤꯜꯒꯤ ꯃꯀꯣꯛꯇ ꯌꯨꯡꯂꯤꯕ ꯊꯥꯡꯖꯧꯗꯨ ꯁꯠꯀꯦ ꯇꯧꯕꯒ ꯇꯣꯝꯄꯣꯛꯇꯨ ꯍꯣꯠꯇꯅ ꯆꯦꯟꯁꯤꯜꯂꯛꯏ꯫ ꯋꯥꯡꯂꯦꯟꯗꯨ ꯇꯣꯝꯄꯣꯛꯀꯤ ꯃꯑꯣꯡꯗꯨ ꯎꯕꯗ ꯀꯤꯃꯟꯗꯅ ꯊꯥꯅꯤꯜꯕꯨ ꯄꯨꯜꯂꯒ ꯊꯝꯂꯝꯕ ꯎꯊꯛ ꯑꯗꯨꯗ ꯌꯣꯡꯗꯧ ꯂꯥꯎꯔꯒ ꯊꯨꯅ ꯀꯥꯈꯤ꯫ ꯇꯣꯝꯄꯣꯛꯇꯨ ꯌꯥꯏꯐꯕꯤꯒꯤ ꯃꯅꯥꯛꯇ ꯂꯦꯞꯂꯒ, "ꯌꯥꯏꯐꯕꯤ, ꯋꯥꯡꯂꯦꯟꯁꯤ ꯀꯔꯝꯕ ꯃꯑꯣꯡꯗ ꯍꯥꯠꯁꯤꯒꯦ? ꯅꯪ ꯍꯥꯏꯔꯣ ꯍꯧꯖꯤꯛ꯫" "ꯇꯥ ꯇꯣꯝꯄꯣꯛ, ꯑꯍꯥꯟꯕꯗ ꯍꯨ ꯌꯥꯎꯕ ꯍꯤꯗꯥꯛ ꯑꯃ ꯃꯌꯥꯗ ꯍꯩꯖꯤꯜꯂꯒ, ꯃꯉꯛꯇ ꯊꯧꯔꯤ ꯂꯥꯛꯁꯤꯜꯂꯒ, ꯃꯅꯥꯇꯣꯟꯗ ꯏꯁꯤꯡ ꯍꯩꯔꯒ ꯍꯥꯠꯁꯤ, ꯇꯥ ꯇꯣꯝꯄꯣꯛ꯫" "ꯑꯩꯅ ꯄꯨꯔꯛꯂꯤꯕ ꯁꯥ ꯂꯤꯟꯅ ꯆꯤꯛꯄꯗ ꯊꯛꯅꯕ ꯍꯤꯗꯥꯛꯁꯦ ꯃꯌꯥꯗ ꯍꯩꯔꯁꯤ, ꯑꯗꯨꯒ ꯊꯧꯔꯤ ꯌꯥꯟꯁꯤꯜꯂꯒ ꯏꯁꯤꯡꯗ ꯅꯝꯁꯤꯜꯂꯒ ꯍꯥꯠꯇꯣꯛꯂꯁꯤ꯫" "ꯇꯥ ꯇꯣꯝꯄꯣꯛꯅ ꯑꯉꯥꯡ ꯑꯍꯨꯝꯗꯨꯒꯤ ꯆꯞ ꯆꯥꯕ ꯂꯃꯟ ꯋꯥꯡꯂꯦꯟꯗꯒꯤ ꯂꯧꯕꯤꯌꯨ꯫ ꯋꯥꯡꯂꯦꯟꯁꯦ ꯇꯝꯊꯤꯅ ꯑꯣꯠꯂꯒ ꯍꯥꯠꯇꯣꯛꯄꯤꯌꯣ꯫ ꯑꯩ ꯏꯁꯥꯁꯤ ꯌꯥꯝ ꯋꯥꯔꯦ, ꯇꯥ ꯇꯣꯝꯄꯣꯛ꯫" ꯋꯥꯡꯂꯦꯟꯗꯨ ꯎꯊꯛꯇ ꯀꯟꯅ ꯆꯣꯡꯂꯒ, "ꯌꯥꯝ ꯀꯤꯍꯜꯂꯛꯀꯅꯨꯍꯦ, ꯍꯦ, ꯁꯥꯐꯕ, ꯉꯥꯏꯍꯥꯛꯇ ꯐꯝꯃꯨ꯫ ꯑꯩ ꯇꯞꯅ ꯀꯨꯝꯊꯔꯛꯂꯒ ꯌꯨꯝꯗ ꯅꯦ ꯇꯥꯅ ꯑꯃꯨꯛꯇ ꯍꯟꯒꯦ꯫ ꯏꯔꯨ ꯃꯥꯏꯊꯖꯔꯒ ꯆꯥꯛ ꯏꯁꯤꯡ ꯆꯥꯊꯣꯛꯂꯒ ꯅꯤꯡꯊꯤꯅ ꯅꯨꯡꯉꯥꯏꯅ ꯑꯩ ꯑꯃꯨꯛꯇ ꯇꯨꯝꯂꯨꯒꯦ꯫" ꯇꯣꯝꯄꯣꯛꯇꯨ ꯋꯥ ꯉꯥꯡꯗꯦ, ꯎꯊꯛꯇ ꯇꯥꯞ ꯇꯥꯞ ꯌꯥꯜꯂꯒ ꯀꯥꯔꯤ꯫ ꯑꯔꯥꯞꯄꯗꯁꯨ ꯈꯦꯗꯥꯒ ꯂꯣꯏꯅꯅ ꯈꯨꯟꯖꯥꯁꯤꯡꯁꯨ ꯂꯥꯛꯂꯤ꯫ ꯃꯤꯀꯨꯞ ꯈꯔꯒꯤ ꯃꯇꯨꯡ ꯋꯥꯡꯂꯦꯟꯗꯨ ꯀꯟꯅ ꯀꯟꯅ ꯃꯔꯤ ꯃꯉꯥꯔꯛ ꯈꯥꯡꯉꯝꯗꯕꯒꯤ ꯆꯩꯅꯥ ꯐꯪꯅ ꯅꯥꯔꯕ ꯑꯃꯒꯨꯝ ꯂꯥꯎꯔꯛꯄꯗ ꯈꯦꯗꯥ ꯑꯃꯗꯤ ꯈꯨꯟꯖꯥꯁꯤꯡꯅ ꯇꯥꯈꯤ꯫ ꯄꯨꯡꯖꯥ ꯈꯔꯒꯤ ꯃꯇꯨꯡꯅꯤ ꯈꯨꯟꯖꯥꯁꯤꯡ ꯌꯥꯏꯐꯕꯤ ꯄꯨꯔꯛꯂꯤꯕꯗꯨ꯫ ꯇꯣꯝꯄꯣꯛꯁꯨ ꯃꯐꯝꯗꯨꯗꯒꯤ ꯈꯦꯗꯥꯒ ꯋꯥꯔꯤ ꯁꯥꯔꯒ ꯊꯣꯛꯂꯛꯏ꯫ ꯈꯦꯗꯥꯅ ꯇꯣꯝꯄꯣꯛꯇ, "ꯋꯥꯡꯂꯦꯟꯒ ꯊꯥꯅꯤꯜꯒꯒꯤ ꯑꯁꯤꯕ ꯃꯁꯥꯗꯣ ꯃꯌꯨꯝ ꯃꯌꯨꯝꯒꯤ ꯃꯤꯑꯣꯏ ꯂꯥꯛꯂꯒ ꯂꯧꯔꯅꯤ ꯍꯥꯏꯕꯅꯤ꯫ ꯅꯪꯅ ꯑꯣꯛꯇ꯭ꯔ ꯃꯣꯏ ꯑꯅꯤ ꯍꯥꯠꯇꯣꯛꯄꯤꯕꯒꯤ ꯈꯨꯜ ꯌꯥꯎꯅ ꯃꯣꯏ ꯃꯣꯏꯒꯤ ꯑꯁꯤꯕꯒꯤ ꯃꯃꯥ ꯃꯄꯥ ꯑꯃꯗꯤ ꯂꯩꯈꯤꯗ꯭ꯔꯕ ꯑꯉꯥꯡꯁꯤꯡꯒꯤ ꯏꯃꯨꯡ ꯃꯅꯨꯡ ꯌꯥꯎꯅ ꯅꯪꯕꯨ ꯆꯥꯛ ꯀꯧꯅꯤ ꯍꯥꯏꯕꯅꯤ꯫" ꯇꯣꯝꯄꯣꯛꯅ, "ꯍꯣꯏ ꯏꯄꯜ, ꯑꯗꯣ ꯏꯄꯜ, ꯌꯨꯝꯗ ꯈꯔ ꯊꯨꯅ ꯆꯠꯁꯤ꯫ ꯂꯤꯟꯅ ꯆꯤꯛꯈꯤꯕꯒꯤ ꯈꯣꯡꯁꯦ ꯊꯥꯡꯕ ꯌꯥꯝ ꯂꯨꯝꯁꯤꯜꯂꯛꯏ꯫" ꯑꯁꯨꯝꯅ ꯇꯣꯝꯄꯣꯛꯅ ꯐꯠꯈꯤꯗ꯭ꯔꯕ ꯋꯥꯡꯂꯦꯟ ꯑꯃꯗꯤ ꯊꯥꯅꯤꯜꯗꯨ ꯂꯣꯏꯁꯤꯟꯕꯤꯗꯨꯅ ꯈꯨꯜ ꯑꯗꯨꯒꯤ ꯑꯀꯤꯕꯅ ꯊꯜꯂꯕ ꯃꯍꯩꯁꯪ ꯑꯗꯨ ꯇꯣꯝꯄꯣꯛꯅ ꯁꯦꯟꯅꯕꯤꯔꯝꯃꯤ ꯑꯃꯗꯤ ꯌꯥꯏꯐꯕꯤꯕꯨꯁꯨ ꯊꯥꯡꯅ ꯁꯣꯛꯈꯤꯕꯗꯨ ꯂꯥꯌꯦꯡꯗꯨꯅ ꯑꯊꯨꯕ ꯃꯇꯝꯗ ꯐꯒꯠꯂꯛꯇꯨꯅ ꯃꯍꯩꯁꯪ ꯑꯗꯨꯕꯨꯁꯨ ꯌꯣꯛꯈꯠꯄꯗ ꯌꯥꯏꯐꯕꯤꯅ ꯑꯆꯧꯕ ꯊꯧꯗꯥꯡ ꯂꯧꯗꯨꯅ ꯑꯐꯕ ꯃꯍꯩꯔꯣꯏ ꯀꯌꯥ ꯄꯨꯊꯣꯛꯇꯨꯅ ꯆꯥꯎꯈꯠꯄ ꯈꯨꯡꯒꯪ ꯑꯃ ꯑꯣꯏꯍꯟꯈꯤꯔꯝꯃꯤ꯫